ꯀꯔꯞꯁꯟ ꯊꯤꯡꯁꯤ ꯍꯥꯏꯔꯕꯗꯤ ꯃꯤꯌꯥꯝ ꯄꯨꯟꯅ ꯊꯤꯡꯃꯤꯟꯅꯕ ꯆꯪꯏ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯍꯤꯗꯥꯛ ꯁꯨꯡꯕ ꯌꯥꯕ ꯄꯥꯝꯕꯤꯁꯤꯡ ꯊꯥꯕꯅ ꯂꯝꯗꯝ ꯑꯁꯤꯒꯤ ꯁꯦꯜ ꯊꯨꯝꯒꯤ ꯐꯤꯕꯝ ꯐꯒꯠꯍꯟꯕ ꯉꯝꯒꯅꯤ ꯍꯥꯏꯅ ꯍꯦꯜꯊ ꯃꯤꯅꯤꯁꯇꯔ ꯑꯦꯜ ꯖꯌꯟꯇꯀꯨꯃꯥꯔꯅ ꯐꯣꯡꯗꯣꯛꯈ꯭ꯔꯦ꯫ ꯑꯃꯗꯤ ꯂꯝꯂꯥꯏ ꯃ꯭ꯌꯨꯅꯤꯁꯤꯄꯥꯜ ꯀꯥꯎꯟꯁꯤꯜꯒꯤ ꯚꯥꯏꯁ ꯆꯦꯌꯔꯄꯔꯁꯟꯒꯤ ꯌꯨꯝ ꯌꯥꯎꯅ ꯑꯦꯝ.ꯑꯦꯜ.ꯑꯦ. ꯈꯦꯇ꯭ꯔꯤ ꯕꯤꯔꯦꯟꯒꯤ ꯑꯦꯛꯇꯤꯚ ꯋꯥꯀꯔꯒꯤ ꯌꯨꯝꯗ ꯁꯛꯈꯪꯗꯕꯁꯤꯡꯅ ꯂꯦꯊꯣꯠ ꯁꯦꯜ ꯑꯅꯤ ꯊꯅꯝꯂꯦ꯫ ꯈꯨꯔꯨꯝꯖꯔꯤ꯫ ꯑꯥꯏ.ꯑꯦꯁ.ꯇꯤ.ꯚꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎ꯫ ꯀꯔꯞꯁꯟ ꯊꯤꯡꯕ ꯍꯥꯏꯕꯁꯤ ꯁꯔꯀꯥꯔ ꯈꯛꯇꯅ ꯉꯝꯕ ꯅꯠꯇꯦ, ꯃꯁꯤ ꯊꯤꯡꯁꯤ ꯍꯥꯏꯔꯕꯗꯤ ꯃꯤꯌꯥꯝ ꯄꯨꯟꯅ ꯊꯤꯡꯃꯤꯟꯅꯕ ꯆꯪꯏ ꯍꯥꯏꯅ ꯆꯤꯐ ꯃꯤꯅꯤꯁꯇꯔ ꯑꯦꯟ ꯕꯤꯔꯦꯟꯅ ꯉꯁꯤ ꯆꯟꯗ꯭ꯔꯀꯤꯔꯇꯤ ꯑꯣꯗꯤꯇꯣꯔꯤꯌꯝꯗ ꯌꯦꯅꯤꯡꯊꯥꯒꯤ ꯏꯁꯩ ꯍꯥꯏꯕ ꯑꯣꯜ ꯏꯟꯗꯤꯌꯥ ꯔꯦꯗꯤꯑꯣꯅ ꯄꯥꯡꯊꯣꯛꯄ ꯍꯧꯗꯣꯛꯄꯒꯤ ꯊꯧꯔꯝꯗ ꯍꯥꯏꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯀꯔꯞꯁꯟ ꯊꯤꯡꯕ ꯍꯥꯏꯕꯁꯤꯗ ꯃꯤꯌꯥꯝꯒꯤ ꯑꯆꯧꯕ ꯊꯧꯗꯥꯡ ꯂꯩ꯫ ꯃꯤꯈꯜ ꯃꯇꯝꯗ ꯁꯦꯜ ꯂꯧꯔꯒ ꯚꯣꯠ ꯊꯥꯗꯕ ꯑꯃꯗꯤ ꯆꯥꯛꯆꯥ ꯍꯩꯖꯥꯟꯅꯕꯒꯤ ꯊꯕꯛ ꯑꯁꯤꯁꯨ ꯇꯣꯛꯂꯕꯗꯤ ꯀꯔꯞꯁꯟ ꯃꯄꯨꯡ ꯐꯥꯅ ꯃꯨꯊꯠꯄ ꯉꯝꯒꯅꯤ ꯍꯥꯏꯈꯤ꯫ ꯀꯔꯞꯁꯟ ꯊꯤꯡꯕ ꯍꯥꯏꯁꯦ ꯃꯌꯥꯝꯗ ꯂꯩ꯫ ꯀꯔꯞꯁꯟꯁꯦ ꯑꯩꯈꯣꯏ ꯒꯣꯔꯃꯦꯟ ꯈꯛꯇꯅ ꯀꯔꯞꯁꯟ ꯊꯤꯡꯕ ꯉꯝꯃꯣꯏ꯫ ꯃꯌꯥꯝ ꯑꯩꯈꯣꯏ ꯄꯨꯟꯅ ꯆꯞ ꯃꯥꯟꯅꯅ ꯄꯤꯕꯁꯨ ꯇꯣꯛꯄ ꯇꯥꯕ꯫ ꯑꯩ ꯄꯨꯂꯤꯁ ꯍꯥꯏꯗꯣꯔꯛꯑꯅꯤ꯫ ꯏꯟꯇꯔꯚ꯭ꯌꯨ ꯃꯌꯥꯝ ꯍꯥꯟꯅ ꯂꯧꯔꯝꯕꯁꯤꯡꯗꯨ ꯔꯤꯒꯨꯂꯦꯠ ꯇꯧꯔꯀꯥꯟꯗ ꯑꯆꯨꯝ ꯆꯨꯝꯗ, ꯍꯥꯏꯗꯤ ꯄ꯭ꯔꯣꯁꯤꯗ꯭ꯌꯨꯔ ꯂꯥꯞꯁꯦꯁ ꯂꯩꯕ꯭ꯔꯥ ꯂꯩꯇꯕ꯭ꯔꯥ, ꯄ꯭ꯔꯣꯁꯤꯗ꯭ꯌꯨꯔ ꯂꯥꯞꯁꯦꯁ ꯂꯩꯇꯕꯁꯤꯡꯗꯤ ꯂꯣꯏꯅ ꯑꯌꯥꯝꯕ ꯍꯥꯏꯗꯣꯛꯀꯅꯤ꯫ ꯃꯔꯝꯗꯤ ꯌꯨꯊꯁ ꯃꯌꯥꯝ ꯑꯃ ꯊꯕꯛ ꯐꯪꯒꯅꯦꯅ ꯍꯔꯥꯎꯔꯒ ꯂꯩꯕ, ꯂꯧ ꯁꯤꯡꯒ ꯌꯣꯟꯖꯈ꯭ꯔꯒ, ꯏꯪꯈꯣꯜꯒ ꯌꯣꯟꯖꯈ꯭ꯔꯒ ꯂꯩꯕ ꯃꯌꯥꯝꯁꯨ ꯉꯥꯏ ꯂꯩꯔꯤꯕ ꯍꯧꯖꯤꯛꯁꯦ꯫ ꯃꯣꯏꯗꯣ ꯑꯩꯈꯣꯏꯅ ꯑꯃꯨꯛ ꯍꯟꯅ ꯇꯧꯅꯤꯒ ꯍꯥꯏꯔꯨꯔꯗꯤ ꯃꯣꯏꯗ ꯗꯦꯁꯄꯔꯦꯠ ꯑꯣꯏꯅꯤ꯫ ꯑꯗꯨꯅ, ꯑꯗꯨꯒ ꯑꯅꯧꯕ ꯑꯩꯈꯣꯏꯅ ꯂꯧꯔꯛꯀꯗꯕ ꯇꯧꯔꯛꯄ ꯀꯥꯟꯗꯗꯤ ꯄꯤꯕꯤꯒꯅꯨ, ꯄꯩꯁꯥ ꯄꯤꯒꯦꯅ ꯆꯠꯄꯤꯔꯨꯒꯅꯨ, ꯇꯨꯃꯤꯟꯅ ꯑꯗꯨꯝ ꯂꯩꯕꯤꯌꯨ, ꯇꯨꯃꯤꯟꯅ ꯂꯩꯕꯤꯌꯨ, ꯈꯟꯗꯕ꯭ꯔꯥ ꯌꯥꯕ꯭ꯔꯥ ꯌꯦꯡꯁꯦ꯫ ꯊꯧꯔꯝ ꯑꯗꯨꯗ ꯋꯥꯔꯛꯁ ꯃꯤꯅꯤꯁꯇꯔ ꯇꯤ.ꯑꯦꯁ. ꯕꯤꯁ꯭ꯋꯥꯖꯤꯠ, ꯊꯤꯌꯦꯇꯔꯒꯤ ꯂꯝꯗ ꯁꯛꯅꯥꯏꯔꯕ ꯔꯇꯟ ꯊꯤꯌꯥꯝ ꯌꯥꯎꯅ ꯃꯔꯨꯑꯣꯏꯕ ꯃꯤꯑꯣꯏ ꯀꯌꯥꯅ ꯁꯔꯨꯛ ꯌꯥꯈꯤ꯫ ꯑꯣꯜ ꯏꯟꯗꯤꯌꯥ ꯔꯦꯗꯤꯑꯣ ꯏꯝꯐꯥꯜꯒꯤ ꯁ꯭ꯇꯦꯁꯟ ꯗꯥꯏꯔꯦꯛꯇꯔ ꯗꯤꯂꯤꯞ ꯃꯌꯦꯡꯕꯝꯅ ꯍꯥꯏꯈꯤꯕꯗ, ꯏꯪꯁꯣꯛ 1980ꯗꯒꯤ ꯍꯧꯅ ꯁꯤꯖꯤꯟꯅꯔꯛꯂꯕ ꯏꯀ꯭ꯋꯤꯞꯃꯦꯟꯠꯁꯤꯡ ꯍꯧꯖꯤꯛꯁꯨ ꯑꯣꯜ ꯏꯟꯗꯤꯌꯥ ꯔꯦꯗꯤꯑꯣ ꯏꯝꯐꯥꯜꯅ ꯁꯤꯖꯤꯟꯅꯔꯤ꯫ ꯃꯁꯤꯅ ꯈꯨꯗꯣꯡꯆꯥꯗꯕ ꯀꯌꯥ ꯃꯥꯌꯣꯛꯅꯩ ꯍꯥꯏꯈꯤ꯫ ꯃꯤꯅꯤꯁꯇꯔ ꯇꯤ ꯑꯦꯆ ꯕꯤꯁ꯭ꯋꯖꯤꯠꯅ ꯏꯟꯐꯣꯔꯃꯦꯁꯟ ꯇꯦꯛꯅꯣꯂꯣꯖꯤꯅ ꯆꯥꯎꯈꯠꯂꯛꯂꯕ ꯃꯇꯝ ꯑꯁꯤꯗ ꯔꯦꯗꯤꯑꯣ ꯍꯥꯏꯕꯁꯤꯁꯨ ꯄꯨꯟꯁꯤꯗ ꯌꯥꯎꯗ꯭ꯔꯕ ꯌꯥꯗ꯭ꯔꯕ ꯃꯆꯥꯛ ꯑꯃ ꯑꯣꯏꯔꯤ ꯍꯥꯏꯈꯤ꯫ ꯍꯤꯗꯥꯛ ꯁꯨꯡꯕ ꯌꯥꯕ ꯄꯥꯝꯕꯤꯁꯤꯡ ꯊꯥꯕꯅ ꯂꯝꯗꯝ ꯑꯁꯤꯒꯤ ꯁꯦꯜ ꯊꯨꯝꯒꯤ ꯐꯤꯕꯝ ꯐꯒꯠꯍꯟꯕ ꯉꯝꯒꯅꯤ ꯍꯥꯏꯅ ꯍꯦꯜꯊ ꯃꯤꯅꯤꯁꯇꯔ ꯑꯦꯜ ꯖꯌꯟꯇꯀꯨꯃꯥꯔꯅ ꯐꯣꯡꯗꯣꯛꯈ꯭ꯔꯦ꯫ National Medicinal Plant Board, Ministry of AYUSHꯀꯤ ꯃꯇꯦꯡꯒ ꯂꯣꯏꯅꯅ Manipur State Medicinal Plant Board, Directorate of AYUSHꯅ ꯁꯤꯟꯗꯨꯅ ꯁꯟꯖꯦꯟꯊꯣꯡꯗ ꯂꯩꯕ ꯁ꯭ꯇꯦꯠ ꯒꯦꯁ ꯍꯥꯎꯁꯀꯤ ꯀꯟꯐꯔꯦꯟꯁ ꯍꯣꯜꯗ ꯄꯥꯡꯊꯣꯛꯈꯤꯕ ꯃꯦꯗꯤꯁꯤꯅꯦꯜ ꯄ꯭ꯂꯥꯟꯠꯁꯤꯡꯗ ꯅꯨꯄꯤꯁꯤꯡꯒꯤ ꯊꯧꯗꯥꯡ ꯍꯥꯏꯕ ꯅꯣꯡꯃꯒꯤ ꯑꯣꯏꯕ ꯁꯦꯃꯤꯅꯥꯔ ꯍꯧꯗꯣꯛꯄꯒꯤ ꯊꯧꯔꯝꯗ ꯋꯥꯐꯝ ꯑꯁꯤ ꯍꯦꯜꯊ ꯃꯤꯅꯤꯁꯇꯔꯅ ꯐꯣꯡꯗꯣꯛꯈꯤꯕꯅꯤ꯫ ꯊꯧꯔꯝꯒꯤ ꯁꯔꯨꯛ ꯑꯃ ꯑꯣꯏꯅ ꯃꯦꯗꯤꯁꯤꯅꯦꯜ ꯄ꯭ꯂꯥꯟꯠ ꯊꯥꯔꯤꯕ ꯂꯧꯃꯤꯁꯤꯡ ꯑꯃꯁꯨꯡ ꯁꯥꯏꯟꯇꯤꯁꯠꯁꯤꯡꯒꯤ ꯃꯔꯛꯇ ꯇꯥꯊꯣꯛ ꯇꯥꯁꯤꯟ ꯇꯧꯅꯕꯒꯤ ꯊꯧꯔꯝꯁꯨ ꯄꯥꯡꯊꯣꯛꯈꯤ꯫ ꯉꯁꯤꯒꯤ ꯊꯧꯔꯝ ꯑꯗꯨꯗ ꯄꯥꯔꯂꯤꯌꯥꯃꯦꯟꯇꯔꯤ ꯁꯦꯀ꯭ꯔꯦꯇꯔꯤ ꯑꯦꯁ ꯁꯨꯚꯥꯁꯆꯟꯗ꯭ꯔ, ꯑꯌꯨꯁꯀꯤ ꯗꯤꯔꯦꯛꯇꯔ ꯗꯣꯛꯇꯔ ꯀꯦ ꯂꯣꯀꯦꯟꯗ꯭ꯔꯣꯁꯨ ꯁꯔꯨꯛ ꯌꯥꯈꯤ꯫ ꯃꯤꯅꯤꯁꯇꯔ ꯖꯌꯟꯇꯀꯨꯃꯥꯔꯅ ꯂꯝꯗꯝ ꯑꯁꯤꯗ ꯍꯤꯗꯥꯛ ꯁꯨꯡꯕ ꯌꯥꯕ ꯄꯥꯝꯕꯤ ꯃꯌꯥꯝ ꯑꯃ ꯂꯩꯔꯤ ꯍꯥꯏꯕꯁꯤ ꯀꯥꯎꯕꯒꯨꯝ ꯇꯧꯏ꯫ ꯄꯥꯝꯕꯤꯁꯤꯡ ꯑꯁꯤ ꯅꯤꯡꯊꯤꯅ ꯊꯥꯔꯕꯗꯤ ꯂꯝꯗꯝ ꯑꯁꯤꯒꯤ ꯁꯦꯟꯊꯣꯛ ꯂꯝꯕꯤ ꯍꯦꯟꯒꯠꯍꯟꯕ ꯉꯝꯒꯅꯤ꯫ ꯒꯚꯔꯟꯃꯦꯟꯠꯀꯤ ꯃꯥꯏꯀꯩꯗꯒꯤꯁꯨ ꯄꯥꯡꯕ ꯌꯥꯕ ꯃꯇꯦꯡ ꯄꯥꯡꯒꯅꯤ꯫ ꯍꯌꯦꯡ ꯌꯣꯟꯐꯝ ꯂꯩꯇꯕꯒꯤ ꯑꯋꯥꯕꯗꯁꯨ ꯃꯇꯦꯡ ꯄꯥꯡꯒꯅꯤ ꯍꯥꯏꯈꯤ꯫ ꯃꯤꯅꯤꯁꯇꯔꯅ ꯊꯋꯥꯏ ꯌꯥꯎꯔꯒꯁꯨ, ꯁꯥꯏꯟꯇꯤꯁꯁꯤꯡꯅ ꯊꯋꯥꯏ ꯌꯥꯎꯔꯒꯁꯨ, ꯑꯣꯐꯤꯁꯥꯔꯁꯤꯡꯅ ꯊꯋꯥꯏ ꯌꯥꯎꯔꯒꯁꯨ, ꯃꯗꯨꯗ ꯑꯩꯈꯣꯏꯒꯤ ꯃꯊ꯭ꯋꯥꯏ ꯍꯥꯞꯀꯗꯧꯔꯤꯕ ꯍꯥꯏꯕ ꯇꯥꯏ, ꯃꯈꯣꯡ ꯁꯣꯝꯗꯧꯔꯤꯕ ꯃꯈꯜꯒꯤ ꯄ꯭ꯔꯖꯥꯒꯤ people's participation, farmers, growers participation ꯌꯥꯎꯗ꯭ꯔꯒꯗꯤ ꯑꯩꯈꯣꯏꯅ ꯍꯣꯠꯅꯔꯤꯕ ꯈꯨꯗꯤꯡꯃꯛ ꯂꯣꯏꯅꯃꯛ ꯑꯔꯦꯝꯕ ꯇꯥꯒꯗꯧꯕ ꯍꯥꯏꯕ ꯇꯥꯏ꯫ ꯑꯗꯨꯅ ꯃꯌꯥꯝꯅ ꯌꯥꯝꯅ ꯑꯦꯇꯦꯟꯇꯤꯚꯂꯤ ꯑꯃꯁꯨꯡ ꯋꯤꯠ ꯗꯦꯗꯤꯀꯦꯁꯟ ꯋꯥꯔꯛ ꯇꯧꯕꯤꯌꯨ ꯍꯥꯏꯅ ꯍꯥꯏꯕꯒꯤ ꯃꯇꯨꯡꯒꯤ ꯑꯄꯤꯜꯗꯨꯃ ꯑꯩ as a minister in charge of this particular portfolio department ꯑꯩ ꯃꯗꯨ ꯃꯌꯥꯝꯗ ꯑꯩ ꯃꯗꯨ ꯍꯥꯟꯅ ꯑꯩ ꯑꯄꯤꯜ ꯇꯧꯖꯒꯦ꯫ ꯂꯝꯂꯥꯏ ꯑꯋꯥꯡ ꯂꯩꯀꯥꯏꯗ ꯂꯩꯕ ꯂꯝꯂꯥꯏ ꯃ꯭ꯌꯨꯅꯤꯁꯤꯄꯥꯜ ꯀꯥꯎꯟꯁꯤꯜꯒꯤ ꯚꯥꯏꯁ ꯆꯦꯌꯔꯄꯔꯁꯟꯒꯤ ꯌꯨꯝ ꯌꯥꯎꯅ MLA ꯈꯦꯇ꯭ꯔꯤ ꯕꯤꯔꯦꯟꯒꯤ ꯑꯦꯛꯇꯤꯚ ꯋꯥꯔꯀꯔꯒꯤ ꯌꯨꯝꯗ ꯁꯛꯈꯪꯗꯕꯁꯤꯡꯅ ꯂꯦꯊꯣꯠ ꯁꯦꯜ ꯑꯅꯤ ꯊꯅꯝꯂꯦ꯫ ꯂꯝꯂꯥꯏ ꯑꯋꯥꯡ ꯂꯩꯀꯥꯏꯗ ꯂꯩꯕ ꯂꯝꯂꯥꯏ ꯃ꯭ꯌꯨꯅꯤꯁꯤꯄꯥꯜ ꯀꯥꯎꯟꯁꯤꯜꯒꯤ ꯚꯥꯏꯁ ꯆꯦꯌꯔꯄꯔꯁꯟ ꯑꯣꯏꯔꯤꯕ ꯃꯣꯏꯔꯥꯡꯊꯦꯝ ꯍꯦꯂꯦꯟꯗ꯭ꯔꯣꯒꯤ ꯌꯨꯝꯗ ꯉꯁꯤ ꯑꯌꯨꯛ ꯄꯨꯡ 5ꯔꯣꯝ ꯇꯥꯕ ꯃꯇꯝꯗ ꯁꯛꯈꯪꯗꯕꯁꯤꯡꯅ ꯂꯦꯊꯣꯠ ꯕꯣꯝ ꯁꯦꯜ ꯑꯃ ꯊꯅꯝꯂꯦ꯫ ꯑꯃꯔꯣꯝꯗ, ꯂꯝꯂꯥꯏ ꯃꯌꯥꯏ ꯂꯩꯀꯥꯏꯗ ꯂꯩꯕ MLA ꯀꯦ ꯑꯩꯆ ꯕꯤꯔꯦꯟꯒꯤ ꯑꯦꯛꯇꯤꯚ ꯋꯥꯔꯀꯔ ꯑꯣꯏꯕ ꯑꯆꯣꯏꯕꯝ ꯗꯦꯕꯦꯟꯒꯤ ꯌꯨꯝꯗꯁꯨ ꯁꯛꯈꯪꯗꯕꯁꯤꯡꯅ ꯉꯁꯤ ꯑꯌꯨꯛ ꯆꯞ ꯃꯥꯟꯅꯕ ꯂꯦꯊꯣꯠ ꯁꯦꯜ ꯑꯃꯁꯨ ꯊꯅꯝꯂꯦ ꯍꯥꯏꯔꯤ꯫ ꯀꯅꯥꯅ ꯀꯔꯤ ꯃꯔꯝꯒꯤꯗꯃꯛ ꯕꯣꯝꯁꯤꯡ ꯑꯁꯤ ꯊꯅꯝꯂꯤꯕꯅꯣ ꯍꯥꯏꯕ ꯈꯪꯕ ꯉꯝꯗ꯭ꯔꯦ꯫ ꯂꯝꯂꯥꯏ ꯄꯨꯂꯤꯁꯅ ꯃꯅꯤꯄꯨꯔ ꯄꯨꯂꯤꯁ ꯕꯣꯗꯤ ꯗꯤꯁꯄꯣꯖꯦꯜ ꯁ꯭ꯀ꯭ꯋꯥꯗꯀꯤ ꯀꯥꯡꯕꯨ ꯑꯃ ꯀꯧꯗꯨꯅ ꯑꯁꯣꯏ ꯑꯉꯥꯝ ꯌꯥꯎꯗꯅ ꯂꯧꯊꯣꯛꯈ꯭ꯔꯦ꯫ ꯄꯕ꯭ꯂꯤꯛ ꯍꯦꯜꯊ ꯏꯟꯖꯤꯅꯤꯌꯥꯔꯤꯡꯒꯤ ꯃꯤꯅꯤꯁꯇꯔ ꯂꯣꯁꯤ ꯗꯦꯈꯣ ꯑꯃꯁꯨꯡ ꯇꯨꯔꯤꯖꯝꯒꯤ ꯄꯥꯔꯂꯤꯌꯥꯃꯦꯟꯇꯔꯤ ꯁꯦꯀ꯭ꯔꯦꯇꯔꯤ ꯗꯣꯛꯇꯔ ꯑꯦꯁ ꯔꯟꯖꯟꯅ ꯂꯨꯆꯤꯡꯗꯨꯅ ꯀꯣꯟꯊꯧꯖꯝ ꯀꯦꯟꯗ꯭ꯔꯒꯤ ꯃꯅꯨꯡꯗ ꯂꯩꯕ ꯋꯥꯇꯔ ꯁꯄ꯭ꯂꯥꯏ ꯁ꯭ꯀꯤꯝꯁꯤꯡ ꯌꯦꯡꯁꯤꯟꯈ꯭ꯔꯦ꯫ ꯈꯣꯡꯆꯠ ꯑꯗꯨꯗ ꯗꯤꯄꯥꯔꯠꯃꯦꯟꯠ ꯑꯁꯤꯒꯤ ꯑꯦꯛꯖꯤꯀ꯭ꯌꯨꯇꯤꯚ ꯏꯟꯖꯤꯅꯤꯌꯔ ꯑꯦꯜ ꯕ꯭ꯔꯣꯖꯦꯟꯗ꯭ꯔꯣ, ꯏꯝꯐꯥꯜ ꯋꯦꯁ ꯗꯤꯚꯤꯖꯟꯒꯤ ꯑꯦꯏ ꯀꯦ ꯏꯕꯣꯆꯧꯁꯨ ꯂꯣꯏꯅꯈꯤ꯫ ꯈꯣꯡꯆꯠ ꯑꯗꯨꯗ ꯉꯥꯏꯔꯥꯡꯕꯝ, ꯃꯣꯏꯗꯥꯡꯄꯣꯛ, ꯀꯣꯟꯊꯧꯖꯝ, ꯑꯋꯥꯡ ꯖꯤꯔꯤ, ꯇꯣꯞ ꯈꯥꯕꯤ, ꯌꯥꯔꯧ ꯕꯝꯗꯤꯌꯔ, ꯁꯒꯣꯜ ꯇꯣꯡꯕ ꯑꯃꯗꯤ ꯌꯨꯔꯦꯝꯕꯝ ꯋꯥꯇꯔ ꯁꯄ꯭ꯂꯥꯏ ꯁ꯭ꯀꯤꯝꯁꯤꯡ ꯌꯦꯡꯁꯤꯟꯈꯤ꯫ ꯃꯤꯅꯤꯁꯇꯔ ꯗꯤꯈꯣꯅ ꯏꯪ ꯁꯣꯛ 2019 ꯐꯥꯎꯕꯒꯤ ꯃꯅꯨꯡꯗ ꯃꯅꯤꯄꯨꯔꯒꯤ ꯌꯨꯝꯊꯣꯡ ꯈꯨꯗꯤꯡ ꯊꯛꯅꯕ ꯏꯁꯤꯡ ꯄꯤꯅꯕ ꯁꯦꯟꯇꯔ ꯑꯃꯗꯤ ꯁ꯭ꯇꯦꯠ ꯒꯚꯔꯟꯃꯦꯟꯠꯅ ꯄꯥꯏꯈꯠꯄ ꯊꯧꯔꯥꯡꯒꯤ ꯃꯅꯨꯡ ꯆꯟꯅ ꯌꯦꯡꯁꯤꯟꯕ ꯑꯁꯤ ꯆꯠꯄꯅꯤ꯫ ꯀꯣꯟꯊꯧꯖꯝ ꯀꯦꯟꯗ꯭ꯔꯒꯤ ꯋꯥꯇꯔ ꯁꯄ꯭ꯂꯥꯏ ꯑꯌꯥꯝꯕ ꯃꯤꯌꯥꯝꯅ ꯁꯤꯖꯤꯟꯅꯕ ꯄꯨꯈ꯭ꯔꯤꯁꯤꯡꯗꯒꯤ ꯏꯁꯤꯡ ꯂꯧꯕꯅ ꯑꯌꯥꯝꯕꯅꯤ꯫ ꯄꯨꯈ꯭ꯔꯤꯁꯤꯡ ꯑꯁꯤ ꯃꯤꯌꯥꯝꯅ ꯄ꯭ꯂꯥꯁꯇꯤꯛꯅꯆꯤꯡꯕ ꯑꯃꯣꯠ ꯑꯀꯥꯏ ꯑꯃꯠꯇ ꯆꯈꯥꯏꯗꯕ ꯑꯁꯤ ꯇꯝꯖꯅꯤꯡꯉꯥꯏꯅꯤ ꯍꯥꯏꯈꯤ꯫ Address for our people, for the life of the people. So I see a lot of future, and then there is still scope, and then we are happy to see all this progress. Also, I'm also very, very happy and then privileged to have this department in my hand so that I will give my time and I will be able to reach to every individual in our state. So I'm really privileged and I have a great hope to make a big change. ꯑꯣꯏꯅꯥꯝ ꯀꯦꯟꯗ꯭ꯔꯒꯤ ꯑꯦꯝꯑꯦꯜꯑꯦ ꯑꯣꯏꯔꯤꯕ ꯃꯅꯤꯄꯨꯔ ꯄꯣꯂꯨꯁꯟ ꯀꯟꯇ꯭ꯔꯣꯜ ꯕꯣꯔꯗ ꯑꯃꯗꯤ ꯈꯥꯗꯤꯌꯟ ꯚꯤꯂꯦꯖ ꯑꯣꯊꯣꯔꯤꯇꯤꯒꯤ ꯆꯦꯌꯔꯃꯦꯟ ꯂꯥꯏꯁ꯭ꯔꯝ ꯔꯥꯙꯥꯀꯤꯁꯣꯔꯅ ꯉꯁꯤ ꯀꯩꯅꯧ ꯇꯨꯔꯦꯜ ꯇꯦꯡꯕꯒꯤ ꯊꯕꯛ ꯌꯦꯡꯁꯤꯟꯈ꯭ꯔꯦ꯫ ꯈꯣꯡꯆꯠ ꯑꯗꯨꯗ ꯑꯦꯜꯗꯤꯑꯦꯒꯤ ꯗꯤꯔꯦꯛꯇꯔ ꯑꯦꯜ ꯚꯒꯠꯇꯣꯟ ꯑꯃꯁꯨꯡ ꯑꯇꯩ ꯑꯣꯐꯤꯁꯤꯌꯦꯜꯁꯤꯡꯁꯨ ꯂꯣꯏꯅꯈꯤ꯫ ꯑꯦꯝꯑꯦꯜꯑꯦ ꯔꯥꯙꯥꯀꯤꯁꯣꯔꯅ ꯅꯣꯡ ꯍꯦꯛ ꯆꯨꯕꯒ ꯈꯨꯠꯁꯦꯝꯒꯤ ꯏꯆꯥꯎ ꯑꯃ ꯊꯣꯛꯂꯤꯕ ꯑꯁꯤ ꯍꯥꯟꯅꯅ ꯂꯩꯔꯤꯕ ꯇꯨꯔꯦꯜꯁꯤꯡ ꯅꯝꯕꯣꯜ, ꯀꯩꯅꯧ, ꯈꯨꯖꯥꯏꯔꯣꯛ ꯑꯃꯗꯤ ꯊꯣꯡꯖꯥꯎꯔꯣꯛ ꯇꯨꯔꯦꯜꯁꯤꯡꯗ ꯆꯦꯜꯂꯛꯄ ꯏꯁꯤꯡꯅ ꯂꯣꯛꯇꯥꯛ ꯌꯧꯒꯗꯕ ꯑꯗꯨ ꯌꯧꯕ ꯉꯝꯗꯕꯗꯒꯤ ꯊꯣꯛꯄꯅꯤ꯫ ꯇꯨꯔꯦꯜꯁꯤꯡ ꯑꯁꯤꯒꯤ ꯃꯔꯤꯜꯁꯤꯡ ꯐꯨꯟꯕꯅ ꯏꯁꯤꯡ ꯆꯦꯟꯕ ꯉꯝꯗꯕꯗꯒꯤ ꯗꯤꯄꯥꯔꯠꯃꯦꯟꯠ ꯑꯃꯗꯤ ꯈꯨꯟꯖꯥꯁꯤꯡꯒ ꯈꯨꯠꯁꯝꯅꯗꯨꯅ ꯁꯦꯡꯗꯣꯛꯂꯒꯅꯤ꯫ ꯃꯁꯤꯅ ꯑꯣꯏꯅꯥꯝ ꯀꯦꯟꯗ꯭ꯔ ꯈꯛꯇ ꯅꯠꯇꯅ ꯑꯇꯩ ꯃꯐꯝꯁꯤꯡꯗꯁꯨ ꯏꯆꯥꯎꯒꯤ ꯑꯋꯥꯕ ꯀꯣꯛꯄ ꯉꯝꯂꯒꯅꯤ ꯍꯥꯏꯈꯤ꯫ ꯑꯇꯩ ꯗꯔꯀꯥꯔ ꯂꯩꯕꯁꯤꯡ ꯄꯤꯔꯛꯑꯀꯥꯟꯗ ꯄ꯭ꯔꯖꯥꯁꯤꯡꯒ ꯑꯩ ꯏꯁꯥꯒ ꯌꯥꯎꯔꯒ ꯍꯧꯖꯤꯛ ꯇꯦꯡꯊꯣꯛꯆꯕꯅꯤ꯫ ꯃꯁꯤꯒꯤ ꯇꯦꯡꯊꯣꯛꯄꯒꯤ ꯊꯧꯔꯝ ꯑꯁꯤ ꯑꯩꯈꯣꯏ ꯕꯤꯁꯅꯨꯄꯨꯔꯒꯤ ꯖꯒꯥ, ꯑꯣꯏꯅꯥꯝꯒꯤ ꯖꯒꯥ, ꯅꯝꯕꯣꯜꯒꯤ ꯖꯒꯥꯗ ꯂꯩꯔꯤꯕ ꯑꯩꯈꯣꯏꯒꯤ ꯁ꯭ꯇ꯭ꯔꯤꯝ ꯄꯨꯝꯅꯃꯛ, ꯃꯔꯨꯑꯣꯏꯅ ꯇꯨꯔꯦꯜ ꯄꯨꯝꯅꯃꯛꯁꯦ ꯑꯩꯈꯣꯏ ꯁꯣꯏꯗꯅ ꯇꯦꯡꯊꯣꯛꯆꯔꯒꯅꯤ ꯑꯊꯨꯕ ꯃꯇꯝꯗ꯫ ꯑꯗꯨꯅ ꯂꯥꯛꯏꯕ ꯆꯍꯤ ꯑꯁꯤꯗꯗꯤ ꯑꯩꯈꯣꯏ ꯃꯦꯛꯁꯤꯃꯝꯗ ꯑꯩꯈꯣꯏ 100ꯇ 100 ꯑꯩꯈꯣꯏ ꯐ꯭ꯂꯗ ꯊꯣꯛꯇꯅꯕ, ꯈꯨꯠꯁꯦꯝꯒꯤ ꯐ꯭ꯂꯗ ꯑꯁꯤ ꯊꯣꯛꯇꯅꯕ ꯍꯣꯠꯅꯖꯒꯅꯤ ꯍꯥꯏꯗꯅ ꯑꯩꯈꯣꯏ ꯀꯟꯅ ꯍꯣꯠꯅꯖꯩ꯫ LDAꯒꯤ ꯗꯤꯔꯦꯛꯇꯔ ꯚꯒꯠꯇꯣꯅ ꯀꯦꯟꯗ꯭ꯔ ꯑꯁꯤꯒꯤ ꯃꯅꯨꯡ ꯆꯟꯅ ꯂꯩꯔꯤꯕ ꯑꯣꯏꯅꯥꯝ, ꯌꯨꯝꯅꯥꯝ ꯈꯨꯅꯧ, ꯀꯩꯅꯧ, ꯉꯥꯏꯈꯣꯡ ꯈꯨꯂꯦꯟ, ꯇꯧꯕꯨꯜ, ꯈꯣꯏꯖꯨꯃꯥꯟꯅꯆꯤꯡꯕꯗ ꯏꯆꯥꯎꯒꯤ ꯑꯋꯥꯕ ꯂꯩꯔꯤꯕ ꯑꯁꯤ ꯇꯨꯔꯦꯜꯁꯤꯡ ꯑꯁꯤ ꯐꯖꯅ ꯇꯦꯡꯊꯣꯛꯂꯕꯗꯤ ꯀꯣꯛꯂꯒꯅꯤ ꯍꯥꯏꯈꯤ꯫ Jawaharlal Nehru Institute of Medical Science, Imphal ꯑꯃꯗꯤ ꯃꯦꯗꯤꯀꯦꯜ ꯌꯨꯅꯤꯠ ꯖꯦꯅꯤꯝꯁꯅ ꯁꯤꯟꯗꯨꯅ Professional Conduct, Ethic and Ethics Regulationꯒꯤ ꯃꯇꯥꯡꯗ ꯁꯦꯃꯤꯅꯥꯔ ꯑꯃ ꯖꯦꯅꯤꯝꯁꯀꯤ ꯀꯟꯐꯔꯦꯟꯁ ꯍꯣꯜꯗ ꯄꯥꯡꯊꯣꯛꯈ꯭ꯔꯦ꯫ ꯁꯦꯃꯤꯅꯥꯔ ꯑꯁꯤꯒꯤ ꯍꯧꯗꯣꯛꯄ ꯊꯧꯔꯝꯗ ꯔꯤꯝꯁꯀꯤ ꯌꯨꯔꯣꯂꯣꯖꯤꯁꯠ ꯗꯣꯛꯇꯔ ꯁꯤꯅꯥꯝ ꯔꯥꯖꯦꯟꯗ꯭ꯔꯣ, ꯖꯦꯅꯤꯝꯁꯀꯤ ꯃꯦꯗꯤꯀꯦꯜ ꯁꯨꯄꯔꯤꯟꯇꯦꯟꯗꯦꯟꯠ ꯄ꯭ꯔꯣꯐꯦꯁꯔ L Ranbir, ꯖꯦꯅꯤꯝꯁꯀꯤ ꯗꯤꯟ ꯄ꯭ꯔꯣꯐꯦꯁꯔ W ꯒ꯭ꯌꯥꯅꯦꯁꯣꯔ ꯑꯃꯗꯤ ꯖꯦꯅꯤꯝꯁꯀꯤ ꯑꯦꯁꯣꯁꯤꯌꯦꯠ ꯄ꯭ꯔꯣꯐꯦꯁꯔ ꯁꯨꯄ꯭ꯔꯤꯌꯥ ꯂꯩꯐꯥꯡꯕꯝꯅ ꯗꯥꯏꯁꯇ ꯐꯝꯗꯨꯅ ꯁꯔꯨꯛ ꯌꯥꯈꯤ꯫ ꯗꯣꯛꯇꯔ ꯁꯤꯅꯥꯝ ꯔꯥꯖꯦꯟꯗ꯭ꯔꯣꯅ ꯗꯣꯛꯇꯔ ꯍꯥꯏꯔꯤꯕ ꯁꯤꯟꯐꯝ ꯑꯁꯤ ꯌꯥꯝꯅ ꯆꯤꯡꯂꯦꯝꯕ, ꯃꯤꯌꯥꯝꯅ ꯏꯀꯥꯏ ꯈꯨꯝꯅꯕ ꯁꯤꯟꯐꯝꯅꯤ꯫ ꯄ꯭ꯔꯣꯐꯦꯁꯟ ꯑꯁꯤꯗ ꯂꯩꯔꯤꯕ ꯃꯤꯑꯣꯏꯁꯤꯡꯅ ꯏꯊꯤꯛꯁꯀꯤ ꯋꯥꯡꯃꯗ ꯊꯕꯛ ꯇꯧꯔꯣꯏꯗꯕꯅꯤ, ꯑꯅꯥꯕꯁꯤꯡꯕꯨ ꯅꯨꯡꯁꯤꯕ ꯃꯤꯠꯌꯦꯡ ꯑꯃꯒ ꯂꯣꯏꯅꯅ ꯂꯣꯏꯅꯒꯗꯕꯅꯤ ꯍꯥꯏꯕꯁꯤ ꯄ꯭ꯔꯣꯐꯦꯁꯟ ꯑꯁꯤꯒꯤ ꯊꯧꯗꯥꯡꯅꯤ꯫ ꯃꯇꯝ ꯑꯃꯗ ꯃꯅꯤꯄꯨꯔ ꯃꯦꯗꯤꯀꯦꯜ ꯀꯥꯎꯟꯁꯤꯜ ꯂꯩꯇ꯭ꯔꯤꯉꯩꯗ ꯁꯤꯟꯐꯝ ꯑꯁꯤꯗ ꯂꯩꯔꯤꯕ ꯃꯤꯑꯣꯏꯁꯤꯡ ꯚꯥꯔꯠꯀꯤ ꯑꯇꯣꯞ ꯑꯇꯣꯞꯄ ꯁ꯭ꯇꯦꯠꯁꯤꯡꯗ ꯃꯦꯗꯤꯀꯦꯜ ꯔꯦꯖꯤꯁꯇ꯭ꯔꯥꯔ ꯇꯧꯅꯔꯝꯃꯤ, ꯑꯗꯨꯕꯨ ꯉꯁꯤꯗꯤ ꯃꯅꯤꯄꯨꯔ ꯏꯁꯥꯒꯤ ꯀꯥꯎꯟꯁꯤꯜ ꯂꯩꯔꯕꯅꯤꯅ ꯃꯗꯨꯒꯤ ꯑꯋꯥꯕ ꯂꯩꯇ꯭ꯔꯦ꯫ ꯄ꯭ꯔꯣꯐꯦꯁꯟ ꯑꯁꯤꯗ ꯂꯩꯕꯤꯔꯤꯕꯁꯤꯡꯅ ꯃꯅꯤꯄꯨꯔꯒꯤ ꯃꯄꯥꯟꯗꯒꯤ ꯂꯥꯛꯇꯨꯅ ꯂꯝꯗꯝ ꯑꯁꯤꯗ ꯄ꯭ꯔꯦꯛꯇꯤꯁ ꯇꯧꯕ ꯑꯃꯗꯤ ꯂꯝꯗꯝ ꯑꯁꯤꯒꯤ ꯗꯣꯛꯇꯔꯁꯤꯡꯅ ꯃꯅꯤꯄꯨꯔ ꯃꯦꯗꯤꯀꯦꯜ ꯀꯥꯎꯟꯁꯤꯜꯗ ꯔꯦꯖꯤꯁꯇ꯭ꯔꯥꯔ ꯇꯧꯕꯤꯒꯗꯕꯅꯤ꯫ ꯔꯦꯖꯤꯁꯇ꯭ꯔꯥꯔ ꯇꯧꯗꯕ ꯗꯣꯛꯇꯔꯁꯤꯡꯒꯤ ꯃꯊꯛꯇ ꯀꯔꯤꯒꯨꯝꯕ ꯄ꯭ꯔꯣꯕ꯭ꯂꯦꯝ ꯂꯥꯛꯂꯕꯗꯤ ꯀꯥꯎꯟꯁꯤꯜꯅ ꯃꯈꯣꯏꯒꯤ ꯃꯇꯦꯡ ꯄꯥꯡꯕ ꯉꯝꯂꯛꯇꯕꯁꯨ ꯌꯥꯏ꯫ ꯗꯣꯛꯇꯔꯁꯤꯡꯅ ꯏꯊꯤꯛꯁꯀꯤ ꯋꯥꯡꯃꯗ ꯊꯕꯛ ꯇꯧꯔꯛꯂꯕꯗꯤ ꯃꯅꯤꯄꯨꯔ ꯃꯦꯗꯤꯀꯦꯜ ꯀꯥꯎꯟꯁꯤꯜꯅ ꯃꯈꯣꯏꯒꯤ ꯃꯊꯛꯇ ꯑꯦꯛꯁꯟ ꯂꯧꯕ ꯉꯝꯃꯤ ꯍꯥꯏꯈꯤ꯫ ꯂꯝꯗꯝ ꯑꯁꯤꯒꯤ ꯃꯤꯑꯣꯏ ꯑꯃꯕꯨ ꯑꯦꯗꯚꯣꯀꯦꯠ ꯖꯦꯅꯔꯦꯜ ꯍꯥꯞꯀꯗꯕꯅꯤ ꯍꯥꯏꯅ ꯑꯣꯜ ꯃꯅꯤꯄꯨꯔ ꯕꯥꯔ ꯑꯦꯁꯣꯁꯤꯌꯦꯁꯟꯅ ꯎꯔꯤꯄꯣꯛꯇ ꯂꯩꯕ ꯆꯦꯔꯥꯞ ꯀꯣꯔꯠ ꯀꯝꯄ꯭ꯂꯦꯛꯁꯇ ꯋꯥꯀꯠ ꯃꯤꯐꯝ ꯆꯠꯊꯈ꯭ꯔꯦ꯫ ꯑꯦꯁꯣꯁꯤꯌꯦꯁꯟꯒꯤ ꯄ꯭ꯔꯦꯁꯤꯗꯦꯟꯠ ꯑꯦꯗꯚꯣꯀꯦꯠ H Chandrajit ꯁꯔꯃꯅ ꯐꯝ ꯑꯁꯤ ꯃꯄꯥꯟꯒꯤ ꯃꯤꯑꯣꯏ ꯍꯥꯞꯅꯅꯕ ꯍꯣꯠꯅꯕ ꯌꯥꯔꯣꯏ, ꯂꯝꯗꯝ ꯑꯁꯤꯒꯤ ꯂꯩꯔꯤꯕ ꯃꯇꯤꯛ ꯆꯥꯕꯁꯤꯡꯒꯤ ꯃꯅꯨꯡꯗꯒꯤ ꯃꯤꯑꯣꯏ ꯑꯃ ꯐꯝ ꯑꯁꯤꯒꯤꯗꯃꯛ ꯈꯟꯒꯗꯕꯅꯤ꯫ ꯑꯃꯔꯣꯝꯗ ꯖꯨꯗꯤꯁꯤꯌꯦꯜ ꯁꯔꯚꯤꯁꯀꯤ ꯔꯨꯜ 2005ꯁꯨ ꯁꯦꯝꯗꯣꯛꯀꯗꯕꯅꯤ ꯍꯥꯏꯈꯤ꯫ ꯅꯠꯇ꯭ꯔꯁꯨ ꯌꯥꯏꯑꯕ, ꯁꯦꯅꯤꯌꯔ ꯅꯠꯇ꯭ꯔꯁꯨ ꯈꯟꯕ ꯌꯥꯏꯑꯕ, ꯀꯝꯄꯤꯇꯦꯟ ꯑꯣꯏꯔꯦ ꯈꯟꯕ ꯌꯥꯏꯑꯕ꯫ ꯑꯗꯣ ꯌꯥꯔꯤꯈꯩ ꯁꯤ ꯍꯧꯖꯤꯛ ꯀꯣꯟꯐ꯭ꯂꯤꯛ ꯑꯣꯐ ꯂꯣ ꯑꯦꯟ ꯄꯣꯂꯤꯇꯤꯛꯁꯇꯨꯒꯤ ꯀꯣꯟꯐ꯭ꯂꯤꯛꯇꯨ ꯂꯩꯍꯟꯗꯕꯗꯨꯅ ꯐꯩ ꯍꯥꯏꯕꯒꯤ ꯋꯥꯅꯦꯕ ꯑꯩꯈꯣꯏꯒꯤꯗꯤ꯫ ꯄꯣꯂꯤꯇꯤꯀꯦꯜ ꯄ꯭ꯔꯦꯖꯔꯗꯨ ꯉꯥꯛꯇ ꯆꯠꯄ ꯌꯥꯔꯣꯏꯕ, ꯂꯣꯒꯤ ꯃꯇꯥꯡ ꯌꯧꯔꯕꯅꯤ꯫ ꯑꯗꯨꯒꯤ ꯃꯊꯛꯇ ꯑꯣꯚꯔ ꯑꯦꯟ ꯑꯕꯞ ꯃꯥꯗꯤ ꯏꯟꯁꯇꯤꯇ꯭ꯌꯨꯁꯟ ꯑꯃꯅꯦꯕ, ꯃꯥꯗꯤ ꯏꯟꯗꯤꯄꯦꯟꯗꯦꯟꯅꯦꯕ꯫ ꯑꯦꯗꯚꯣꯀꯦꯠ ꯖꯦꯅꯔꯦꯜ ꯍꯥꯏꯁꯤꯗꯤ ꯖꯁ ꯂꯥꯏꯛ ꯑꯣꯄꯤꯅꯤꯌꯟ ꯄꯤꯗꯣꯏꯅꯦ, ꯃꯥꯒꯤ ꯑꯣꯄꯤꯅꯤꯌꯟꯗꯣꯕ, ꯑꯗꯨ ꯈꯛꯀꯤ ꯋꯥꯅꯦ꯫ All India Federation of University and College Teachers Organizationꯅ ꯇꯣꯉꯥꯟ ꯇꯣꯉꯥꯟꯕ ꯗꯥꯕꯤꯁꯤꯡ ꯇꯛꯁꯤꯜꯂꯗꯨꯅ ꯉꯁꯤ ꯂꯩꯕꯥꯛ ꯁꯤꯟꯕ ꯊꯨꯡꯅ ꯈꯣꯡꯖꯪ ꯆꯪꯁꯤꯟꯈ꯭ꯔꯦ꯫ ꯑꯣꯔꯒꯅꯥꯏꯖꯦꯁꯟ ꯑꯁꯤꯒꯤ ꯌꯨꯅꯤꯠ ꯑꯃ ꯑꯣꯏꯔꯤꯕ All Manipur College Teachers Associationꯅꯁꯨ all India ꯗꯤꯃꯥꯟ ꯗꯦ ꯍꯥꯏꯅ ꯃꯅꯤꯄꯨꯔ ꯀꯣꯂꯦꯖꯇ ꯊꯧꯔꯝ ꯄꯥꯡꯊꯣꯛꯈꯤ꯫ ꯇꯣꯉꯥꯟ ꯇꯣꯉꯥꯟꯕ ꯃꯅꯤꯄꯨꯔꯒꯤ ꯀꯣꯂꯦꯖꯁꯤꯡꯒꯤ ꯄ꯭ꯔꯤꯟꯁꯤꯄꯥꯜ ꯑꯃꯁꯨꯡ ꯑꯣꯖꯥꯁꯤꯡꯅ ꯁꯔꯨꯛ ꯌꯥꯈꯤ꯫ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤ ꯗꯣꯛꯇꯔ ꯆꯤꯔꯣꯝ ꯔꯥꯖꯀꯦꯇꯟꯅ ꯄꯥꯎꯃꯤꯁꯤꯡꯗ ꯗꯤꯃꯥꯟ ꯗꯦ ꯑꯁꯤ ꯅꯦꯁꯅꯦꯜ ꯑꯃꯁꯨꯡ ꯁ꯭ꯇꯦꯠ ꯗꯤꯃꯥꯟ ꯍꯥꯏꯅ ꯑꯅꯤ ꯊꯣꯛꯅ ꯈꯥꯏꯗꯣꯛꯏ꯫ ꯅꯦꯁꯅꯦꯜꯒꯤ ꯑꯣꯏꯅ ꯇꯔꯦꯠꯁꯨꯕ UGC ꯄꯦ ꯔꯤꯚ꯭ꯌꯨ ꯀꯃꯤꯇꯤꯒꯤ ꯔꯤꯄꯣꯔꯠ ꯄꯨꯊꯣꯛꯇꯨꯅ ꯑꯣꯔꯒꯅꯥꯏꯖꯦꯁꯟꯗꯁꯨ ꯐꯪꯍꯜꯂꯨ ꯍꯥꯏꯕ ꯌꯥꯎꯔꯤ꯫ ꯁ꯭ꯇꯦꯠꯀꯤ ꯑꯣꯏꯅ ꯄꯤꯊꯣꯛꯇꯅ ꯂꯩꯔꯤꯕ ꯑꯦꯂꯥꯋꯦꯟꯁ ꯑꯊꯨꯕ ꯃꯇꯝꯗ ꯄꯤꯊꯣꯛꯎ, ꯏꯪ ꯁꯣꯛ 2011ꯗ ꯊꯣꯛꯈꯤꯕ ROP order ꯑꯗꯨ ꯆꯨꯝꯊꯣꯛꯂꯒ ꯀꯣꯂꯦꯖ ꯑꯣꯖꯥꯁꯤꯡ ꯑꯃꯁꯨꯡ ꯃꯈꯣꯏꯒ ꯃꯥꯟꯅꯕ ꯀꯦꯗꯔꯁꯤꯡꯒꯤꯁꯨ ꯄꯤꯊꯣꯛꯄꯤꯌꯨ, ꯍꯥꯡꯗꯨꯅ ꯂꯩꯔꯤꯕ ꯇꯤꯆꯤꯡ ꯑꯃꯁꯨꯡ ꯅꯟ ꯇꯤꯆꯤꯡ ꯁ꯭ꯇꯥꯐ ꯍꯥꯞꯆꯤꯟꯕꯤꯌꯨ ꯍꯥꯏꯈꯤ꯫ BJP Imphal ꯏꯁ ꯗꯤꯁꯇ꯭ꯔꯤꯛꯀꯤ ꯄ꯭ꯔꯦꯁꯤꯗꯦꯟꯠ MD Abdullah ꯂꯩꯈꯤꯗꯕꯒꯤ ꯑꯋꯥꯕ ꯐꯣꯡꯗꯣꯛꯄ ꯃꯤꯐꯝ ꯑꯃ ꯁꯥꯕꯜ ꯂꯩꯀꯥꯏꯗ ꯂꯩꯕ ꯃꯍꯨꯠꯀꯤ ꯄꯥꯔꯂꯤꯌꯥꯃꯦꯟꯇꯔꯤ ꯁꯦꯀ꯭ꯔꯦꯇꯔꯤ ꯅꯍꯥꯛꯄꯝ ꯏꯟꯗ꯭ꯔꯖꯤꯠꯀꯤ ꯌꯨꯝꯗ ꯄꯥꯡꯊꯣꯛꯈ꯭ꯔꯦ꯫ BJP ꯈꯦꯇ꯭ꯔꯤꯒꯥꯎ ꯃꯟꯗꯜꯅ ꯁꯤꯟꯗꯨꯅ ꯄꯥꯡꯊꯣꯛꯈꯤꯕ ꯊꯧꯔꯝ ꯑꯗꯨꯗ ꯏꯟꯗ꯭ꯔꯖꯤꯠ, ꯃꯟꯗꯜꯒꯤ ꯄ꯭ꯔꯦꯁꯤꯗꯦꯟꯠ ꯑꯣꯏꯅꯥꯝ ꯂꯛꯁꯃꯟ, ꯚꯥꯏꯁ ꯄ꯭ꯔꯦꯁꯤꯗꯦꯟꯠ MD ꯔꯍꯤꯝꯁꯨ ꯁꯔꯨꯛ ꯌꯥꯈꯤ꯫ ꯃꯟꯗꯜꯒꯤ ꯄ꯭ꯔꯦꯁꯤꯗꯦꯟꯠ O ꯂꯛꯁꯃꯟꯅ ꯂꯩꯈꯤꯗ꯭ꯔꯕ ꯑꯕꯗꯨꯜꯂꯥ BJPꯒꯤ ꯃꯄꯥꯡꯒꯜ ꯀꯟꯈꯠꯍꯟꯅꯅꯕ ꯍꯣꯠꯅꯕꯗ ꯑꯆꯧꯕ ꯊꯧꯗꯥꯡ ꯂꯧꯔꯝꯕ ꯃꯤꯑꯣꯏ ꯑꯃꯅꯤ꯫ ꯃꯍꯥꯛꯅ ꯂꯩꯈꯤꯗꯕ ꯑꯁꯤ ꯄꯥꯔꯇꯤ ꯑꯁꯤꯒꯤ ꯑꯣꯏꯅ ꯆꯥꯎꯅ ꯃꯥꯡꯖꯕꯅꯤ ꯍꯥꯏꯈꯤ꯫ ꯄꯥꯔꯂꯤꯌꯥꯃꯦꯟꯇꯔꯤ ꯁꯦꯀ꯭ꯔꯦꯇꯔꯤ ꯏꯟꯗ꯭ꯔꯖꯤꯠꯅ ꯂꯩꯈꯤꯗ꯭ꯔꯕ ꯑꯕꯗꯨꯜꯂꯥꯒꯤ ꯂꯨꯆꯤꯡ ꯃꯈꯥꯗ ꯄꯥꯔꯇꯤꯒꯤ ꯑꯀꯟꯕ ꯊꯕꯛ ꯊꯧꯔꯝ ꯄꯥꯏꯈꯠꯇꯨꯅ ꯍꯟꯗꯛꯀꯤ ꯃꯤꯈꯜ ꯑꯗꯨꯗ ꯗꯤꯁꯇ꯭ꯔꯤꯛ ꯑꯁꯤꯒꯤ ꯑꯣꯏꯅ ꯄꯥꯔꯇꯤꯒꯤ ꯃꯤꯍꯨꯠ ꯃꯥꯏ ꯄꯥꯛꯄ ꯉꯝꯈꯤꯕꯅꯤ꯫ ꯃꯍꯥꯛꯅ ꯂꯩꯈꯤꯗꯕ ꯑꯁꯤ ꯏꯝꯐꯥꯜ ꯏꯁ ꯗꯤꯁꯇ꯭ꯔꯤꯛ ꯈꯛꯇꯒꯤ ꯅꯠꯇꯅ BJPꯒꯤ ꯆꯥꯎꯅ ꯃꯥꯡꯖꯕ ꯑꯃꯅꯤ ꯍꯥꯏꯈꯤ꯫ ꯃꯅꯤꯄꯨꯔꯒꯤ ꯑꯦꯗꯚꯣꯀꯦꯠ ꯖꯦꯅꯔꯦꯜ ꯈꯟꯕꯒꯤ ꯃꯇꯥꯡꯗ ꯍꯥꯏ ꯀꯣꯔꯠ ꯕꯥꯔ ꯑꯦꯁꯣꯁꯤꯌꯦꯁꯟꯒꯤ ꯃꯤꯍꯨꯠ ꯀꯥꯡꯕꯨ ꯑꯃꯒ ꯉꯔꯥꯡ ꯆꯤꯐ ꯃꯤꯅꯤꯁꯇꯔ N ꯕꯤꯔꯦꯟꯒ ꯎꯅꯕꯗ ꯍꯤꯔꯝꯁꯤꯒꯤ ꯃꯇꯥꯡꯗ ꯂꯧꯈꯠꯄ ꯌꯥꯕ ꯊꯕꯛ ꯂꯧꯈꯠꯀꯅꯤ ꯍꯥꯏꯅ ꯊꯥꯖꯕ ꯄꯤꯔꯛꯂꯦ ꯍꯥꯏꯅ ꯑꯦꯁꯣꯁꯤꯌꯦꯁꯟꯒꯤ ꯄ꯭ꯔꯦꯁꯤꯗꯦꯟꯠ KS Binoy ꯀꯨꯃꯥꯔꯅ ꯉꯁꯤ ꯍꯥꯏ ꯀꯣꯔꯠꯇ ꯄꯥꯡꯊꯣꯛꯄ ꯄꯥꯎꯃꯤꯁꯤꯡꯒ ꯎꯅꯕꯗ ꯐꯣꯡꯗꯣꯛꯈ꯭ꯔꯦ꯫ ꯋꯥꯐꯝ ꯑꯁꯤꯒꯤ ꯃꯇꯥꯡꯗ ꯑꯦꯄ꯭ꯔꯤꯜ 16 ꯑꯃꯁꯨꯡ 17ꯇ ꯀꯣꯔꯠꯀꯤ ꯊꯕꯛ ꯂꯦꯞꯂꯝꯕ ꯑꯗꯨ ꯉꯔꯥꯡꯗꯒꯤ ꯊꯕꯛ ꯍꯧꯔꯦ ꯍꯥꯏꯈꯤ꯫ ꯅꯠꯇ꯭ꯔꯒꯗꯤ ꯑꯩꯈꯣꯏ ꯀꯔꯤ ꯇꯧꯒꯗꯒꯦꯗꯣ ꯇꯥꯏꯝ ꯕꯥꯎꯟꯗꯤ ꯄꯤꯌꯨ ꯌꯥꯗ꯭ꯔꯦ꯫ ꯑꯣꯅꯔꯦꯕꯜ CMꯅ ꯇꯥꯏꯝ ꯕꯥꯎꯟ ꯄꯤꯗ꯭ꯔꯕꯅꯤꯅ ꯑꯩꯈꯣꯏ ꯔꯤꯖꯅꯦꯕꯜ ꯑꯣꯏꯕ ꯃꯇꯝ ꯈꯔ ꯉꯥꯏꯕ ꯇꯥꯏ꯫ ꯃꯗꯨꯒ ꯂꯣꯏꯅ ꯂꯣꯏꯅꯅ ꯀꯩꯅꯣꯗ ꯑꯩꯈꯣꯏꯒꯤ ꯀꯣꯔꯠꯁꯤ ꯊꯤꯡꯖꯤꯜꯂꯒꯗꯤ, ꯀꯣꯔꯠꯁꯤ ꯆꯪꯗ꯭ꯔꯒꯗꯤ ꯑꯦꯅꯥꯔꯀꯤ ꯂꯩꯔꯅꯤ, ꯔꯨꯜ ꯑꯣꯐ ꯂꯣ ꯂꯩꯔꯔꯣꯏ ꯍꯥꯏꯕꯗꯒꯤ ꯑꯩꯈꯣꯏ ꯉꯁꯤꯗꯒꯤ ꯀꯣꯔꯠ ꯆꯪꯉꯒ ꯊꯕꯛ ꯇꯧꯕ ꯍꯧꯏ꯫ ꯑꯗꯨꯕꯨ ꯍꯥꯎ ꯂꯣꯡ ꯉꯥꯏꯗꯣꯏꯅꯣ ꯑꯃꯁꯨꯡ ꯑꯩꯈꯣꯏ ꯀꯩꯗꯧꯉꯩ ꯑꯃꯨꯛ ꯑꯦꯖꯤꯇꯦꯁꯟ ꯍꯧꯗꯣꯏꯅꯣ ꯍꯥꯏꯕꯗꯨꯗꯤ ꯀꯔꯤꯝꯇ ꯍꯥꯏꯕ ꯉꯝꯗꯦ꯫ ꯑꯦꯖ ꯑꯦꯟ when ꯗꯔꯀꯥꯔ ꯂꯥꯛꯄ ꯃꯇꯝꯗ ꯑꯩꯈꯣꯏꯅ ꯃꯇꯝ ꯄꯨꯝꯅꯃꯛꯇ ꯑꯩꯈꯣꯏꯗ ꯍꯦꯜꯞ ꯄꯤꯕꯤꯔꯤꯕ ꯄ꯭ꯔꯦꯁ ꯃꯦꯗꯤꯌꯥ ꯑꯃꯗꯤ ISTV group ꯄꯨꯝꯅꯃꯛꯄꯨ ꯔꯤꯀ꯭ꯋꯦꯁ ꯇꯧꯅꯤ꯫ ꯔꯤꯖꯔꯚ ꯕꯦꯡꯛ ꯑꯣꯐ ꯏꯟꯗꯤꯌꯥ ꯏꯝꯐꯥꯜ ꯕ꯭ꯔꯥꯟꯆꯀꯤ ꯃꯤꯠꯌꯦꯡ ꯃꯈꯥꯗ ꯄꯤꯄꯜꯁ ꯗꯤꯕꯂꯞꯃꯦꯟꯠ ꯁꯣꯁꯥꯏꯇꯤꯅ ꯁꯤꯟꯗꯨꯅ ꯐꯥꯏꯅꯥꯟꯁꯤꯌꯦꯜ ꯂꯤꯇꯔꯦꯁꯤ ꯀꯦꯝꯞ ꯑꯃ ꯋꯥꯡꯈꯩ ꯀꯩꯊꯦꯜ ꯑꯁꯥꯡꯕꯤꯗ ꯂꯩꯕ ꯃꯜꯇꯤꯄꯔꯄꯁ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯏꯝꯐꯥꯜ ꯏꯁ ꯗꯤꯁꯇ꯭ꯔꯤꯛ ꯃꯦꯅꯦꯖꯔ RK ꯁꯤꯡꯍꯖꯤꯠ, RBIꯒꯤ ꯃꯦꯅꯦꯖꯔ ꯃꯥꯡꯇꯦ ꯁꯧꯇꯦ, ꯃꯅꯤꯄꯨꯔ ꯔꯨꯔꯦꯜ ꯕꯦꯡꯛ ꯄꯣꯔꯣꯝꯄꯥꯠꯀꯤ ꯕ꯭ꯔꯥꯟꯆ ꯃꯦꯅꯦꯖꯔ K Sundar, ꯀꯅꯥꯔꯥ bank branch manager ꯃꯥꯡꯈꯣꯂꯦꯜ, ꯏꯝꯐꯥꯜ urban cooperative ꯕꯦꯡꯛꯀꯤ ꯃꯦꯅꯦꯖꯔ L ꯁꯨꯔꯟꯖꯣꯏꯁꯨ ꯁꯔꯨꯛ ꯌꯥꯈꯤ꯫ ꯄꯤꯄꯜꯁ ꯗꯤꯕꯂꯞꯃꯦꯟꯠ ꯁꯣꯁꯥꯏꯇꯤꯒꯤ CEO ꯊꯣꯛꯆꯣꯝ ꯕꯤꯔꯃꯪꯒꯣꯜꯅ ꯃꯤꯌꯥꯝꯒ ꯕꯦꯡꯛ ꯑꯅꯤꯒꯤ ꯃꯔꯛꯇ ꯂꯥꯞꯅꯔꯤꯕ ꯑꯁꯤ ꯃꯃꯨꯠ ꯇꯥꯅ ꯈꯪꯅꯕ ꯊꯧꯔꯝ ꯑꯁꯤ ꯄꯥꯡꯊꯣꯛꯄꯅꯤ꯫ ꯃꯁꯤꯅ ꯕꯦꯡꯛ ꯑꯃꯁꯨꯡ ꯃꯤꯌꯥꯝꯒꯤ ꯃꯔꯛꯇ ꯑꯐꯕ ꯃꯔꯤ ꯑꯃ ꯄꯨꯔꯛꯄ ꯉꯝꯒꯅꯤ ꯍꯥꯏꯈꯤ꯫ ꯅꯍꯥꯔꯣꯜ ꯄꯥꯎꯆꯦꯒꯤ ꯑꯦꯗꯤꯇꯔ ꯈꯣꯏꯔꯣꯝ ꯂꯣꯌꯥꯂꯥꯛꯄ ꯑꯃꯗꯤ ꯏꯃꯨꯡ ꯃꯅꯨꯡ ꯂꯣꯏꯅꯅ ꯄꯥꯎꯆꯦ ꯑꯁꯤꯒꯤ ꯖꯣꯏꯟꯠ ꯑꯦꯗꯤꯇꯔ ꯇꯦꯟꯁꯨꯕꯝ ꯒꯧꯇꯝꯕꯨ URFꯅ ꯑꯀꯤꯕ ꯄꯤꯔꯛꯈꯤꯕ ꯑꯥꯝꯖꯨꯅ ꯀꯟꯅ ꯌꯥꯅꯤꯡꯗꯕ ꯐꯣꯡꯗꯣꯛꯈ꯭ꯔꯦ꯫ ꯊꯧꯑꯣꯡ ꯑꯁꯤ ꯇꯦꯔꯣꯔꯤꯖꯝꯒꯤ ꯊꯕꯛꯇꯤ ꯄꯥꯔꯇꯤꯒꯤ ꯑꯣꯏꯖꯕ ꯊꯤꯕꯗ ꯃꯦꯗꯤꯌꯥꯒꯤ ꯅꯤꯡꯇꯝꯕꯗ ꯑꯇꯝꯅꯅ ꯈꯨꯠ ꯊꯤꯡꯖꯤꯟꯗꯨꯅ ꯑꯄꯟꯕ ꯄꯤꯕ ꯍꯥꯏꯕꯁꯤ ꯈ꯭ꯋꯥꯏꯗꯒꯤ ꯄꯥꯡꯗꯕ ꯊꯧꯑꯣꯡꯅꯤ꯫ ꯃꯔꯝ ꯑꯗꯨꯅ URFꯀꯤ ꯊꯧꯑꯣꯡ ꯑꯁꯤ ꯈꯨꯗꯛꯇ ꯍꯟꯗꯣꯛꯀꯗꯕꯅꯤ ꯍꯥꯏꯔꯤ꯫ ꯍꯧꯖꯤꯛ ꯑꯇꯦꯟꯕ ꯕ꯭ꯔꯦꯛ ꯑꯃꯇ ꯂꯧꯖꯔꯦ꯫ Established in 1935 in India, the British Institute is accredited by DOEACC for computer courses in O and A levels and other package and certificate courses. Conversational English courses with BBC audio video aids. Anything you can do, the British Institutes can do better. ꯑꯣꯖꯥ ꯄꯦꯟ ꯔꯤꯂꯤꯐ ꯑꯣꯏꯟꯃꯦꯟ꯫ ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥ ꯒ꯭ꯔꯨꯞꯅ ꯄꯨꯊꯣꯛꯆꯕ ꯑꯣꯖꯥ꯫ Beneath 100 meters from the earth's surface, naturally filtered through sand and stones, pure, clean, and healthy water. ꯍꯛꯆꯥꯡꯒꯤ ꯂꯤꯚꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ Uranus Tutorial Center, Kaisampat, Leimajam Leikai, Tiddim Road, Imphal. Admission opens for foundation course for class 12 and 11 science, both CBSE and COHSEM. Subjects offered: physics, chemistry, mathematics and biology. Class starts from 24th April 2017. Class timing 4:30 PM to 7:30 PM. Please contact 8119954654. ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ All India State Government Employee Confederationꯒꯤ national ꯀꯥꯎꯟꯁꯤꯜꯒꯤ ꯑꯣꯏꯕ ꯖꯣꯏꯟꯠ ꯑꯦꯛꯖꯤꯀ꯭ꯌꯨꯇꯤꯚ ꯃꯤꯐꯝ ꯑꯃ ꯀꯦꯔꯦꯂꯥꯒꯤ ꯊꯤꯔꯨꯚꯥꯅꯟꯇꯄꯨꯔꯝꯒꯤ MKN ꯁꯤꯇꯤꯌꯔ ꯑꯣꯗꯤꯇꯣꯔꯤꯌꯝꯗ ꯍꯧꯈ꯭ꯔꯦ꯫ ꯍꯧꯗꯣꯛꯄꯒꯤ ꯊꯧꯔꯝꯗ ꯅꯦꯁꯅꯦꯜ ꯄ꯭ꯔꯁꯤꯗꯦꯟꯠ ꯑꯖꯣꯏ ꯁꯤꯡ, ꯖꯦꯅꯔꯦꯜ ꯁꯦꯀ꯭ꯔꯦꯇꯔꯤ CR Jose Prakash, finance ꯁꯦꯀ꯭ꯔꯦꯇꯔꯤꯁꯨ ꯑꯣꯏꯔꯤꯕ All Manipur Government Higher Secondary Lecturer Welfare Associationꯒꯤ president M ꯖꯣꯏꯀꯨꯃꯥꯔꯁꯨ ꯁꯔꯨꯛ ꯌꯥꯔꯤ꯫ M ꯖꯣꯏꯀꯨꯃꯥꯔꯅ ꯃꯅꯤꯄꯨꯔꯒꯤ ꯑꯣꯏꯕ ꯔꯤꯄꯣꯔꯠ ꯑꯃ ꯊꯝꯂꯗꯨꯅ ꯁ꯭ꯇꯦꯠ ꯑꯁꯤꯗ ꯇꯔꯦꯠꯁꯨꯕ ꯄꯦ ꯍꯧꯖꯤꯛ ꯐꯥꯎꯕ ꯆꯠꯅꯗ꯭ꯔꯤ꯫ ꯌꯨꯅꯤꯌꯟ ꯒꯚꯔꯟꯃꯦꯟꯠꯅ ꯍꯤꯔꯝ ꯑꯁꯤꯗ ꯃꯇꯦꯡ ꯄꯥꯡꯕꯤꯗꯨꯅ ꯑꯊꯨꯕ ꯃꯇꯝꯗ ꯆꯠꯅꯍꯟꯅꯅꯕ ꯄꯨꯈꯠꯈꯤ꯫ ꯔꯤꯁꯣꯔꯁ ꯃꯔꯥꯡ ꯀꯥꯏꯗꯕ ꯁ꯭ꯇꯦꯠ ꯑꯃ ꯑꯣꯏꯕꯅ ꯑꯦꯖꯨꯀꯦꯁꯟꯒꯤ ꯂꯝꯗ ꯁꯣꯠꯊꯔꯤꯕ ꯑꯁꯤ ꯑꯍꯦꯟꯕ ꯃꯤꯠꯌꯦꯡ ꯆꯪꯕꯤꯅꯕ ꯁꯦꯟꯇꯔꯅ ꯃꯇꯦꯡ ꯄꯥꯡꯕꯤꯌꯨ ꯍꯥꯏꯈꯤ꯫ ꯑꯦꯂꯥꯡ ꯈꯥꯡꯄꯣꯛꯄꯤꯗ ꯂꯩꯕ ꯁꯥꯏꯈꯣꯝ ꯏꯕꯣꯝꯆꯥꯒꯤ ꯃꯆꯥꯅꯨꯄꯥ ꯑꯥꯕꯤꯁꯟ, ꯆꯍꯤ 11ꯅ ꯑꯦꯄ꯭ꯔꯤꯜ 15ꯗ ꯂꯥꯡꯃꯩꯗꯣꯡꯗ ꯃꯃꯥꯟꯅꯕ ꯈꯔꯒ ꯊꯥꯕꯜ ꯆꯣꯡꯕ ꯆꯠꯂꯨꯔꯕ ꯃꯇꯨꯡꯗ ꯂꯝꯕꯤꯗ ꯍꯜꯂꯛꯄꯗ ꯁꯛꯈꯪꯗꯕ ꯑꯦꯛꯁꯦꯁ ꯇꯣꯡꯕ ꯃꯤꯑꯣꯏ ꯑꯃꯅ ꯃꯌꯨꯝꯗ ꯊꯤꯟꯕꯤꯒꯦ ꯍꯥꯏꯗꯨꯅ ꯄꯨꯈꯤ꯫ ꯇꯨꯡꯗ ꯑꯉꯥꯡ ꯑꯗꯨ ꯅꯥꯟꯊꯣꯔꯛꯇꯨꯅ ꯌꯨꯝ ꯑꯃꯗ ꯆꯦꯟꯁꯤꯟꯕꯗꯒꯤ ꯀꯜꯍꯧꯔꯦ ꯍꯥꯏꯅ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯃꯤꯁꯤꯡꯒ ꯎꯅꯕ ꯑꯃꯗ ꯑꯉꯥꯡ ꯑꯗꯨꯒꯤ ꯑꯄꯣꯛꯄ ꯃꯄꯥ ꯏꯕꯣꯝꯆꯥꯅ ꯐꯣꯡꯗꯣꯛꯈ꯭ꯔꯦ꯫ ꯃꯉꯥꯁꯨꯕ All Manipur Folk Drama Festival ꯉꯁꯤ MDUꯗ ꯂꯣꯏꯁꯤꯟꯈ꯭ꯔꯦ꯫ ꯊꯥ ꯑꯁꯤꯒꯤ 16ꯇꯒꯤ ꯆꯠꯊꯔꯛꯄ ꯐꯦꯁꯇꯤꯚꯦꯜ ꯑꯁꯤ MDUꯅ ꯁꯤꯟꯕꯅꯤ꯫ ꯂꯣꯏꯁꯤꯟꯕꯒꯤ ꯊꯧꯔꯝꯗ DIPRꯒꯤ ꯗꯤꯔꯦꯛꯇꯔ ꯃꯦꯘꯆꯟꯗ꯭ꯔ ꯀꯣꯡꯕꯝ, MDUꯒꯤ VP RK ꯁꯅꯥꯖꯥꯎꯕ ꯑꯃꯗꯤ ꯁꯪꯒꯤꯠ ꯅꯥꯇꯛ ꯑꯦꯀꯥꯗꯦꯃꯤ ꯑꯦꯋꯥꯔꯗꯤ Y ꯔꯥꯖꯦꯟꯗ꯭ꯔꯅ ꯁꯔꯨꯛ ꯌꯥꯈꯤ꯫ ꯃꯦꯘꯆꯟꯗ꯭ꯔ ꯀꯣꯡꯕꯝꯅ ꯉꯜꯂꯤꯉꯩ ꯃꯇꯝꯗꯒꯤ ꯑꯍꯜ ꯂꯃꯟꯁꯤꯡꯅ ꯊꯝꯕꯤꯔꯝꯕ ꯐꯣꯛ ꯗ꯭ꯔꯃꯥ ꯑꯁꯤ ꯅꯤꯡꯊꯤꯅ ꯄ꯭ꯔꯤꯖꯥꯔꯚ ꯇꯧꯕꯒꯤ ꯇꯉꯥꯏꯐꯗꯕ ꯂꯩ꯫ ꯐꯣꯛ ꯗ꯭ꯔꯃꯥ ꯑꯁꯤ ꯍꯧꯖꯤꯛꯀꯤ ꯃꯤꯔꯣꯜꯅ ꯍꯦꯟꯅ ꯌꯦꯡꯅꯤꯡꯅꯕ ꯗ꯭ꯔꯃꯥꯒꯤ ꯀꯥꯡꯂꯣꯟ ꯑꯗꯨ ꯀꯥꯏꯍꯟꯗꯅ ꯌꯦꯡꯕꯒꯤ ꯃꯁꯤꯡ ꯍꯦꯟꯒꯠꯍꯟꯕ ꯇꯥꯏ ꯍꯥꯏꯈꯤ꯫ ꯀꯥꯎꯒꯤ ꯀꯣꯂꯦꯖ ꯑꯣꯐ ꯑꯦꯒ꯭ꯔꯤꯀꯜꯆꯔꯒꯤ ꯖꯦꯅꯦꯇꯤꯛ ꯑꯦꯟ ꯄ꯭ꯂꯥꯟꯠ ꯕ꯭ꯔꯤꯗꯤꯡ ꯗꯤꯄꯥꯔꯠꯃꯦꯟꯠꯅ ꯁꯤꯟꯗꯨꯅ ꯇ꯭ꯔꯥꯏꯕꯦꯜ ꯁꯕ ꯄ꯭ꯂꯥꯟ ꯄ꯭ꯔꯣꯖꯦꯛꯀꯤ ꯃꯈꯥꯗ ꯄꯥꯏꯈꯠꯄ Enhancing Socio-Economic Status, Livelihood Security of Tribal Farmer of North East States through Agricultural Interventionꯒꯤ ꯃꯈꯥꯗ ꯄꯣꯠ ꯆꯩ ꯌꯦꯟꯊꯣꯛꯄꯒꯤ ꯊꯧꯔꯝ ꯄꯥꯡꯊꯣꯛꯈ꯭ꯔꯦ꯫ ꯊꯧꯔꯝ ꯑꯗꯨꯗ ꯗꯦꯄ꯭ꯌꯨꯇꯤ ꯆꯤꯐ ꯃꯤꯅꯤꯁꯇꯔ Y Joykumar, ꯀꯥꯎꯒꯤ VC doctor M Premjit, ꯀꯥꯎꯒꯤ director of research doctor CA Srinivas Murthy, college of agriculture din doctor GM ꯂꯥꯏꯁ꯭ꯔꯝꯅꯆꯤꯡꯕ ꯃꯤꯑꯣꯏ ꯀꯌꯥꯅ ꯁꯔꯨꯛ ꯌꯥꯈꯤ꯫ ꯊꯧꯔꯝ ꯑꯗꯨꯗ ꯆꯨꯔꯥꯆꯥꯟꯄꯨꯔ, ꯆꯥꯟꯗꯦꯜ, ꯃꯆꯤ, ꯐꯨꯡꯌꯥꯔ, ꯁꯥꯏꯈꯨꯜ ꯑꯃꯁꯨꯡ ꯀꯥꯡꯄꯣꯛꯄꯤ ꯕ꯭ꯂꯣꯛꯀꯤ ꯈꯟꯒꯠꯂꯕ ꯂꯧꯃꯤꯁꯤꯡꯗ ꯆꯝꯄ꯭ꯔꯥ, ꯀꯣꯝꯂꯥ, ꯌꯥꯏꯉꯪ, ꯁꯤꯡ, ꯑꯪꯒꯨꯔ, ꯆꯨ, ꯎ ꯃꯣꯔꯣꯛꯅꯆꯤꯡꯕꯒꯤ ꯆꯥꯔꯥ ꯌꯦꯟꯊꯣꯛꯈꯤ꯫ ꯊꯧꯔꯝꯒ ꯃꯔꯤ ꯂꯩꯅꯅ ꯗꯦꯄ꯭ꯌꯨꯇꯤ ꯆꯤꯐ ꯃꯤꯅꯤꯁꯇꯔ ꯖꯣꯏꯀꯨꯃꯥꯔꯅ ꯐꯣꯡꯗꯣꯛꯈꯤꯕꯗ, ꯀꯥꯎꯅ ꯄꯤꯔꯤꯕ ꯑꯐꯕ ꯃꯈꯜꯒꯤ ꯆꯥꯔꯥꯁꯤꯡ ꯑꯁꯤ ꯂꯧꯃꯤꯁꯤꯡꯅ ꯃꯥꯡꯍꯟꯗꯅ ꯊꯝꯂꯒ ꯆꯥꯊꯣꯛ ꯍꯦꯟꯅ ꯄꯨꯊꯣꯛꯅꯕ ꯍꯣꯠꯅꯕꯤꯌꯨ ꯍꯥꯏꯈꯤ꯫ Taken up by the Central Agriculture University, I think an alternative way of taking up farming, that also integrated farming approach without causing damage to the forest. I think, I'm sure that this is the approach. I'm happy that this approach, and that this needs to be particularly be encouraged and taken forward. I'm also aware of the fact that in Manipur, in most of the Naga areas, terrace cultivation has taken up intensively. It is mainly in the Kuki areas that this terrace cultivation farming is not taken up. Mostly in jhumming is mostly confined to the Kuki areas. I'm happy to have the Kuki friends, farmers today, taking this, sharing their experience with us. I would like to request them. ꯍꯟꯗꯛ ꯄꯥꯡꯊꯣꯛꯈꯤꯕ ꯍꯥꯌꯔ ꯁꯦꯀꯦꯟꯗꯔꯤ ꯑꯦꯛꯖꯥꯝꯒꯤ ꯑꯦꯄ꯭ꯔꯤꯜ 5ꯗ ꯄꯥꯡꯊꯣꯛꯈꯤꯕ ꯐꯤꯖꯤꯛꯁ ꯁꯕꯖꯦꯛ ꯊꯣꯛꯄ ꯅꯨꯃꯤꯠꯇ ꯒꯦꯂꯦꯛꯁꯤ ꯁ꯭ꯀꯨꯜꯗ ꯗ꯭ꯌꯨꯇꯤ ꯇꯧꯈꯤꯕ ꯀꯥꯎꯟꯁꯤꯜꯒꯤ SO G Premchand ꯁꯔꯃꯅ ꯅꯨꯃꯤꯠꯇꯨꯗ ꯑꯔꯥꯟꯕ ꯇꯧꯈꯤꯕ ꯂꯩꯇꯦ ꯍꯥꯏꯅ ꯉꯁꯤ ꯄ꯭ꯔꯦꯁ ꯀ꯭ꯂꯕꯇ ꯄꯥꯎꯃꯤꯁꯤꯡꯒ ꯎꯅꯕ ꯑꯃꯗ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯅꯨꯃꯤꯠ ꯑꯗꯨꯗ ꯑꯔꯥꯟꯕ ꯇꯧꯏ ꯍꯥꯏꯕꯗꯨ ꯐꯥꯖꯤꯜꯂꯨꯔꯕ ꯃꯇꯨꯡꯗ ꯕꯦꯜ ꯑꯥꯎꯠꯇ ꯊꯥꯗꯣꯔꯛꯏ꯫ ꯑꯦꯛꯖꯥꯝ ꯑꯗꯨꯗ ꯑꯔꯥꯟꯕ ꯇꯧꯈꯤꯕ ꯂꯩꯇꯦ ꯍꯥꯏꯈꯤ꯫ 12 ꯀ꯭ꯂꯥꯁꯀꯤ ꯄꯔꯤꯈꯥ ꯑꯁꯦ ꯒꯦꯂꯦꯛꯁꯤ ꯏꯟꯁꯇꯤꯇ꯭ꯌꯨꯠ ꯑꯣꯐ ꯁꯥꯏꯟꯁꯇ ꯄꯔꯤꯈꯥꯁꯤ ꯄꯥꯡꯊꯣꯛꯆꯈꯤꯕꯅꯤ꯫ ꯁꯤꯗꯩꯁꯤꯗ ꯑꯩꯕꯨ ꯆꯦꯟꯅꯗꯅ ꯐꯥꯕꯅꯤ, ꯑꯗꯨꯒ ꯐꯥꯔꯒ ꯑꯩ ꯕꯦꯜ ꯑꯥꯎꯠꯇ ꯊꯥꯗꯣꯛꯈꯤꯕꯅꯤ꯫ ꯑꯩꯒꯤ ꯃꯁꯤꯒꯤ ꯄꯔꯤꯈꯥꯁꯤꯗ ꯑꯔꯥꯟ ꯑꯍꯨꯏ ꯑꯃꯁꯨꯡ ꯊꯣꯏꯗꯣꯛꯄ ꯅꯠꯇ ꯑꯣꯏꯗꯕ ꯊꯕꯛ ꯑꯃꯠꯇ ꯑꯩꯅ ꯇꯧꯖꯈꯤꯕ ꯂꯩꯖꯗꯦ꯫ ꯔꯨꯔꯦꯜ ꯑꯦꯔꯤꯌꯥ ꯗꯦꯕꯂꯞꯃꯦꯟ ꯑꯦꯁꯣꯁꯤꯌꯦꯁꯟꯅ CMO Imphal ꯋꯦꯁꯀꯤ ꯃꯤꯠꯌꯦꯡ ꯃꯈꯥꯗ ꯉꯁꯤ ꯏꯝꯐꯥꯜ ꯋꯦꯁꯀꯤ ꯇꯣꯉꯥꯟ ꯇꯣꯉꯥꯟꯕ ꯃꯐꯝ ꯑꯅꯤꯗ ꯂꯦꯝꯅ ꯂꯥꯌꯦꯡꯕꯒꯤ ꯀꯦꯝꯞ ꯄꯥꯡꯊꯣꯛꯈ꯭ꯔꯦ꯫ ꯅꯝꯕꯣꯜ ꯐꯣꯏꯖꯤꯡ ꯆꯤꯡꯅꯤꯡ ꯀ꯭ꯂꯕꯇ ꯐꯣꯏꯖꯤꯡ ꯆꯤꯡꯅꯤꯡ ꯗꯦꯕꯂꯞꯃꯦꯟ ꯀ꯭ꯂꯕꯀ ꯈꯨꯠꯁꯝꯅꯗꯨꯅ ꯄꯥꯡꯊꯣꯛꯈꯤꯕ ꯀꯦꯝꯞ ꯑꯗꯨꯗ ꯃꯤꯑꯣꯏ 150 ꯔꯣꯝ ꯂꯥꯌꯦꯡꯗꯨꯅ ꯍꯤꯗꯥꯛ ꯂꯥꯡꯊꯛꯁꯤꯡ ꯂꯦꯝꯅ ꯄꯤꯈꯤ꯫ ꯇꯦꯔꯥꯃꯈꯣꯡ ꯏꯕꯨꯙꯧ ꯁꯛꯂꯥꯏꯕ ꯗꯦꯕꯂꯞꯃꯦꯟ ꯀꯃꯤꯇꯤꯒꯁꯨ ꯈꯨꯠꯁꯝꯅꯗꯨꯅ ꯑꯥꯌꯨꯁꯀꯤ ꯃꯈꯥꯗ ꯀꯦꯝꯞ ꯄꯥꯡꯊꯣꯛꯈꯤ꯫ ꯀ꯭ꯂꯕꯀꯤ ꯃꯤꯍꯨꯠ ꯑꯃꯅ ꯐꯣꯡꯗꯣꯔꯛꯄꯗ, ꯑꯏꯪ ꯑꯁꯥ ꯑꯣꯟꯅꯔꯛꯄ ꯑꯣꯏꯕ ꯍꯟꯗꯛꯇ ꯏꯁꯤꯡ ꯏꯆꯥꯎ ꯊꯣꯛꯈꯤꯕ ꯑꯗꯨꯗꯒꯤ ꯂꯥꯏꯅꯥ ꯇꯤꯟꯅꯥ ꯁꯟꯗꯣꯔꯛꯇꯅꯕ ꯀꯦꯝꯞ ꯑꯁꯤ ꯄꯥꯡꯊꯣꯛꯄꯅꯤ ꯍꯥꯏꯈꯤ꯫ ꯍꯨꯔꯥꯟꯈꯤꯕ ꯇꯥꯇꯥ ꯁꯨꯃꯣ ꯑꯃ ꯖꯤꯔꯤ ꯄꯨꯂꯤꯁꯅ ꯔꯤꯀꯣꯚꯔ ꯇꯧꯔꯦ꯫ ꯖꯤꯔꯤꯕꯥꯝ ꯄꯨꯂꯤꯁ ꯁ꯭ꯇꯦꯁꯟꯗ ꯄꯥꯡꯊꯣꯛꯈꯤꯕ ꯄꯥꯎꯒꯤ ꯃꯤꯐꯝ ꯑꯃꯗ SDPO Jiribam RK ꯆꯥꯔꯂꯦꯁꯅ ꯗꯤꯁꯇ꯭ꯔꯤꯛ ꯑꯁꯤꯒꯤ SP ꯍꯣꯞꯁꯟ ꯁꯥꯄꯝꯒꯤ ꯃꯤꯠꯌꯦꯡ ꯃꯈꯥꯗ ꯗꯤꯁꯇ꯭ꯔꯤꯛ ꯄꯨꯂꯤꯁꯅ ꯇꯥꯇꯥ ꯁꯨꯃꯣ ꯑꯁꯤ ꯉꯔꯥꯡ ꯑꯌꯨꯛ ꯄꯨꯡ 11 ꯔꯣꯝ ꯇꯥꯕ ꯃꯇꯝꯗ ꯖꯤꯔꯤꯕꯥꯝꯒꯤ ꯀꯗꯝꯇꯂꯥꯗ ꯂꯩꯕ ꯊꯣꯉꯥꯝ ꯕ꯭ꯔꯖꯀꯨꯃꯥꯔ, ꯆꯍꯤ 65, ꯑꯄꯣꯛꯄ ꯂꯩꯈꯤꯗ꯭ꯔꯕ ꯄꯥꯇꯣꯟꯒꯤ ꯌꯨꯝꯗꯒꯤ ꯐꯪꯕꯅꯤ꯫ ꯒꯥꯔꯤ ꯑꯁꯤ ꯑꯁꯥꯝꯒꯤ ꯀꯔꯤꯝꯒꯟꯖꯇꯒꯤ ꯃꯤꯑꯣꯏ ꯑꯃꯒꯤꯅꯤ꯫ ꯑꯥꯏꯟꯒꯤ ꯑꯣꯏꯕ ꯊꯕꯛ ꯊꯧꯔꯝꯁꯤꯡ ꯂꯣꯏꯁꯤꯜꯂꯕ ꯃꯇꯨꯡꯗ ꯃꯄꯨꯗ ꯁꯤꯟꯅꯔꯒꯅꯤ꯫ ꯃꯁꯛ ꯈꯪꯗꯕ ꯃꯤꯑꯣꯏꯁꯤꯡꯒꯤ ꯒꯥꯔꯤꯁꯤꯡ ꯂꯅꯥꯏꯒꯤ ꯌꯨꯝ ꯅꯠꯇ꯭ꯔꯒ ꯄꯥꯔꯀꯤꯡꯁꯤꯡꯗ ꯖꯤꯔꯤ ꯃꯤꯌꯥꯝꯅ ꯈꯥꯝꯍꯟꯕꯤꯗꯅꯕ SDPOꯅ ꯑꯥꯄꯤꯜ ꯇꯧꯔꯦ꯫ ꯑꯦꯝꯁꯨꯅ ꯁꯤꯟꯗꯨꯅ 37ꯂꯛ ꯁꯨꯕ ꯃꯤꯀꯞ ꯊꯣꯛꯄ ꯅꯨꯃꯤꯠ ꯊꯧꯔꯝ ꯄꯥꯡꯊꯣꯛꯄꯗ ꯃꯇꯦꯡ ꯄꯥꯡꯂꯛꯈꯤꯕ ꯂꯅꯥꯏ ꯂꯨꯞꯁꯤꯡ, ꯑꯣꯐꯤꯁ, ꯀꯩꯊꯦꯜ, ꯔꯤꯝꯁꯀꯤ ꯕ꯭ꯂꯗ ꯕꯦꯡꯛ ꯄꯨꯝꯅꯃꯛꯄꯨ ꯃꯍꯩꯔꯣꯏ ꯂꯨꯞ ꯑꯁꯤꯅ ꯊꯥꯒꯠꯄ ꯐꯣꯡꯗꯣꯔꯛꯂꯤ꯫ ꯏꯟꯗꯤꯌꯥꯒꯤ ꯅꯨꯄꯤ ꯐꯨꯠꯕꯣꯜ ꯁꯥꯟꯅꯔꯣꯏ ꯖꯤ ꯔꯥꯙꯥꯔꯥꯅꯤ ꯗꯦꯕꯤꯕꯨ ꯍꯔꯥꯎ ꯇꯌꯥꯝꯅ ꯑꯣꯛꯄꯒꯤ ꯊꯧꯔꯝ ꯑꯃ ꯉꯁꯤ ꯆꯤꯡꯃꯩꯔꯣꯡ ꯃꯅꯤꯡ ꯂꯩꯀꯥꯏꯗ ꯂꯩꯕ ꯁꯦꯅꯥꯝ ꯁ꯭ꯌꯥꯃꯥ ꯗꯦꯕꯤ ꯇꯥꯎꯟ ꯍꯣꯜꯗ ꯄꯥꯡꯊꯣꯛꯈ꯭ꯔꯦ꯫ ꯂꯩ ꯏꯪꯈꯣꯜ ꯈꯨꯟꯁꯦꯝ ꯂꯩꯃꯔꯣꯜ ꯑꯄꯨꯟꯕꯅ ꯁꯤꯟꯗꯨꯅ ꯄꯥꯡꯊꯣꯛꯄ ꯊꯧꯔꯝ ꯑꯗꯨꯗ ꯋꯥꯡꯈꯩ ꯀꯦꯟꯗ꯭ꯔꯒꯤ MLA Okram ꯍꯦꯅꯔꯤ, ꯗꯣꯛꯇꯔ RK ꯅꯤꯃꯥꯏ ꯌꯥꯎꯅ ꯃꯔꯤ ꯂꯩꯅꯕ ꯃꯤꯑꯣꯏ ꯀꯌꯥꯅ ꯁꯔꯨꯛ ꯌꯥꯈꯤ꯫ ꯑꯣꯀ꯭ꯔꯝ ꯍꯦꯅꯔꯤꯅ ꯔꯥꯙꯥꯔꯥꯅꯤꯒꯤꯗꯃꯛꯇ ꯃꯍꯥꯛꯀꯤ ꯃꯥꯏꯀꯩꯗꯒꯤ ꯄꯥꯡꯕ ꯌꯥꯕ ꯃꯇꯦꯡ ꯄꯥꯡꯒꯅꯤ ꯍꯥꯏꯈꯤ꯫ ꯀꯣꯡꯒ꯭ꯔꯦꯁ ꯁꯔꯀꯥꯔꯒꯤ ꯃꯇꯝꯗ ꯄꯥꯡꯊꯣꯛꯈꯤꯕ Manipur Civil Services Combined Competitive Examinationꯒꯤ ꯔꯤꯖꯜꯠ ꯂꯥꯎꯊꯣꯛꯇꯅ ꯍꯧꯖꯤꯛ ꯄꯥꯜꯂꯤꯕ BJP government ꯑꯁꯤꯅ ꯑꯣꯐꯔ ꯐꯣꯔꯝ ꯄꯤꯕ ꯍꯧꯔꯦ ꯍꯥꯏꯅ Youth for Reformation and Recruitmentꯀꯤ executive member ꯀꯩꯁꯥꯝ ꯀꯤꯁꯟ ꯁꯤꯡꯍꯅ ꯉꯁꯤ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯄꯥꯡꯊꯣꯛꯈꯤꯕ ꯑꯦꯛꯖꯥꯝ ꯑꯗꯨ BJPꯅ ꯀꯣꯡꯒ꯭ꯔꯦꯁ ꯁꯔꯀꯥꯔꯒꯤ ꯃꯊꯛꯇ ꯄꯨꯈꯠꯈꯤꯕ 100 ꯄꯣꯏꯟꯠ ꯆꯥꯔꯖ ꯁꯤꯠꯀꯤ ꯃꯅꯨꯡꯗ ꯈ꯭ꯋꯥꯏꯗꯒꯤ ꯃꯀꯣꯛꯇ ꯂꯩꯔꯤꯕꯅꯤ꯫ BJPꯒꯤ ꯌꯨꯊ ꯋꯤꯡꯅ ꯆꯦꯌꯔꯃꯦꯟꯒꯤ ꯀꯥꯔꯒꯤ ꯃꯤꯡꯁꯦꯜ ꯊꯨꯒꯥꯏꯕ ꯌꯥꯎꯅ MCSCCꯒꯤ ꯀꯦꯝꯄꯁ ꯑꯃꯗꯤ ꯀꯥꯁꯤꯡꯗ ꯆꯪꯗꯨꯅ ꯃꯅꯤꯄꯨꯔꯤ ꯏꯇꯤꯍꯥꯁꯇ ꯑꯍꯥꯟꯕ ꯑꯣꯏꯅ ꯍꯥꯏꯔꯤꯕ ꯑꯦꯛꯖꯥꯝ ꯑꯁꯤꯒꯤ ꯏꯟꯇꯔꯚ꯭ꯌꯨ ꯊꯨꯒꯥꯏꯈꯤꯕꯅꯤ꯫ ꯄꯥꯜꯂꯤꯕ ꯁꯔꯀꯥꯔ ꯑꯁꯤꯅ MCSCC exam 2016ꯗꯒꯤ ꯔꯤꯀꯃꯦꯟ ꯇꯧꯔꯛꯂꯕ ꯀꯦꯟꯗꯤꯗꯦꯠꯁꯤꯡꯗ ꯍꯥꯊꯨ ꯍꯥꯊꯨ ꯑꯣꯐꯔ ꯐꯣꯔꯝ ꯄꯤꯕ ꯇꯧꯕꯤꯒꯅꯨ ꯍꯥꯏꯈꯤ꯫ ꯊꯧꯕꯥꯜ ꯗꯤꯁꯇ꯭ꯔꯤꯛꯀꯤ DC ꯑꯣꯏꯔꯤꯕ ꯃꯤꯁꯇꯔ ꯁ꯭ꯌꯥꯝꯂꯥꯜ ꯄꯨꯅꯤꯌꯥꯗꯒꯤ ꯁꯣ ꯂꯧꯔꯨꯆꯣ ꯍꯥꯏꯅ ꯑꯩꯈꯣꯏꯗ ꯄꯥꯎꯈꯨꯝ ꯄꯤꯕꯤꯔꯛꯈꯤ꯫ ꯂꯣꯏꯅꯅ ꯏꯁꯇ꯭ꯔꯣꯡ ꯔꯨꯝꯒꯤ ꯀꯤ ꯂꯩꯇꯕꯅ ꯑꯦꯛꯖꯥꯝ ꯑꯁꯤꯒꯤ RTI reply ꯄꯤꯕ ꯌꯥꯗꯦ꯫ ꯂꯣꯏꯅꯅ ꯑꯃꯗꯤ ꯃꯇꯧ ꯀꯔꯝꯅ ꯑꯣꯐꯔ ꯐꯣꯔꯝ ꯑꯁꯤ ꯏꯁꯇ꯭ꯔꯣꯡ ꯔꯨꯝꯒꯤ ꯀꯤ ꯂꯩꯇꯅ ꯄꯤꯔꯝꯂꯤꯕꯅꯣ? ꯂꯣꯏꯅꯅ ꯀꯦꯟꯗꯤꯗꯦꯠꯁꯤꯡꯗ ꯍꯥꯊꯨ ꯍꯥꯊꯨꯅ ꯑꯣꯐꯔ ꯐꯣꯔꯝ ꯑꯁꯤ ꯄꯤꯕꯤꯒꯅꯨ ꯑꯃꯗꯤ ꯑꯇꯩ ꯔꯤꯀ꯭ꯔꯨꯠꯃꯦꯟ, ꯗꯤꯄꯥꯔꯠꯃꯦꯟꯇꯦꯜ ꯔꯤꯀ꯭ꯔꯨꯠꯃꯦꯟ ꯃꯌꯥꯝꯁꯤꯁꯨ ꯃꯤꯠꯌꯦꯡ ꯆꯪꯁꯤꯟꯅꯤꯡꯏ ꯍꯥꯏꯅ ꯒꯣꯚꯔꯟꯃꯦꯟꯠꯁꯤꯗ ꯊꯝꯖꯅꯤꯡꯏ꯫ ꯍꯧꯈꯤꯕ ꯆꯩꯔꯥꯎꯕ ꯅꯨꯃꯤꯠ ꯑꯦꯄ꯭ꯔꯤꯜ 14ꯗ ꯅꯣꯡꯃꯥꯏꯖꯤꯡ ꯆꯤꯡꯗ ꯊꯣꯛꯈꯤꯕ ꯒꯦꯡ ꯔꯦꯞꯀꯤ ꯀꯦꯁ ꯑꯃꯗ ꯃꯔꯥꯜ ꯂꯩꯕꯁꯤꯡ ꯉꯁꯤ ꯀꯣꯔꯠꯇ ꯄꯨꯊꯣꯛꯂꯒ ꯑꯍꯥꯟꯕ ꯑꯣꯏꯅ ꯄꯨꯂꯤꯁ ꯀꯁꯇꯗꯤꯗ ꯔꯤꯃꯥꯟ ꯂꯧꯊꯈ꯭ꯔꯦ꯫ ꯀ꯭ꯔꯥꯏꯝꯗ ꯆꯦꯟꯅꯔꯤꯕ ꯃꯤꯑꯣꯏꯁꯤꯡ ꯈꯛꯇ ꯅꯠꯇꯅ ꯏꯃꯨꯡ ꯃꯅꯨꯡꯗ ꯑꯋꯥꯕ ꯄꯤꯕꯒꯤ ꯊꯕꯛ ꯇꯣꯛꯂꯁꯤ, ꯃꯁꯤ ꯑꯆꯨꯝꯕ ꯈꯣꯡꯊꯥꯡ ꯅꯠꯇꯦ ꯍꯥꯏꯅ ꯏꯝꯐꯥꯜ ꯏꯁꯀꯤ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤꯒꯤ ꯁꯦꯀ꯭ꯔꯦꯇꯔꯤ A ꯅꯧꯀꯨꯅꯦꯁꯣꯔꯤ ꯑꯃꯗꯤ ꯑꯣꯜ ꯃꯅꯤꯄꯨꯔ ꯕꯥꯔ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤ B Supriya ꯗꯦꯕꯤꯅ ꯐꯣꯡꯗꯣꯔꯛꯂꯤ꯫ ꯊꯨꯒꯥꯏꯕ ꯈꯣꯠꯀꯥꯏꯕ ꯃꯌꯥꯝ ꯑꯃ ꯇꯧꯔꯨꯕ ꯂꯩꯕ ꯇꯥꯔꯒꯗꯤ, ꯑꯗꯨꯒꯨꯝꯕ ꯀ꯭ꯔꯥꯏꯝ ꯇꯧꯔꯤꯕ ꯃꯤꯁꯤꯡꯗꯣ ꯑꯗꯨꯒꯤ ꯃꯊꯛꯇꯁꯨ ꯑꯥꯏꯟꯒꯤ ꯑꯩꯈꯣꯏꯒꯤ ꯑꯃꯨꯛ ꯂꯥꯛꯀꯅꯦꯕ꯫ ꯑꯗꯨꯅ ꯃꯣꯏꯁꯤꯡꯁꯤꯕꯨ ꯑꯃꯨꯛ ꯐꯥꯕ ꯄꯨꯟꯕ ꯃꯌꯥꯝ ꯑꯃ ꯇꯧꯔꯛꯄ ꯌꯥꯏ꯫ ꯃꯗꯨꯅ ꯍꯦꯟꯅ ꯐꯠꯇꯕ ꯑꯃꯁꯨ ꯑꯣꯏꯔꯛꯄ ꯌꯥꯏ꯫ ꯑꯗꯨꯅ ꯌꯥꯔꯒꯗꯤ ꯍꯥꯏꯔꯤꯕ ꯊꯕꯛꯁꯤꯡ ꯑꯁꯦ ꯆꯠꯊꯕꯤꯗꯅꯕ, ꯁꯝꯅ ꯍꯥꯏꯔꯀꯥꯟꯗ ꯃꯣꯕꯁꯦ ꯁꯥꯒꯠꯄꯤꯗꯕ, ꯑꯗꯨꯒ ꯂꯣꯏꯅꯅ ꯍꯥꯏꯔꯤꯕ ꯑꯦꯀ꯭ꯌꯨꯁꯁꯤꯡꯁꯨ ꯃꯁꯥ ꯃꯁꯥꯒꯤ ꯑꯣꯏꯕ ꯗꯟꯗꯤꯗꯣ ꯐꯪꯐꯝ ꯊꯣꯛꯄꯗꯣ ꯑꯗꯨꯝ ꯐꯪꯍꯟꯕꯗ ꯑꯗꯨꯝ ꯃꯌꯥꯝꯅ ꯃꯇꯦꯡ ꯄꯥꯡꯃꯤꯟꯅꯁꯤ꯫ ꯅꯨꯃꯤꯠ 5ꯅꯤ ꯆꯨꯞꯅ ꯆꯠꯊꯒꯗꯕ ꯁꯤꯔꯣꯏ ꯂꯤꯂꯤ ꯐꯦꯁꯇꯤꯚꯦꯜ ꯃꯊꯪ ꯊꯥꯒꯤ 15ꯗꯒꯤ 19 ꯐꯥꯎꯕ ꯎꯈ꯭ꯔꯨꯜꯒꯤ ꯁꯤꯔꯣꯏ ꯈꯨꯜꯗ ꯃꯄꯨꯡ ꯐꯥꯅ ꯄꯥꯡꯊꯣꯛꯅꯕ ꯆꯤꯐ ꯃꯤꯅꯤꯁꯇꯔ ꯅꯣꯡꯊꯣꯝꯕꯝ ꯕꯤꯔꯦꯟꯅ ꯆꯦꯌꯔ ꯂꯧꯗꯨꯅ ꯉꯔꯥꯡ ꯄꯥꯡꯊꯣꯛꯈꯤꯕ ꯑꯣꯔꯒꯅꯥꯏꯖꯤꯡ ꯀꯃꯤꯇꯤꯒꯤ ꯃꯤꯐꯝꯅ ꯈꯟꯅꯈ꯭ꯔꯦ꯫ ꯍꯧꯗꯣꯛꯄꯒꯤ ꯊꯧꯔꯝꯗ ꯁꯤꯔꯣꯏ ꯈꯨꯜꯒꯤ ꯑꯥꯏꯐꯥꯠ ꯒ꯭ꯔꯥꯎꯟꯗ ꯄꯥꯡꯊꯣꯛꯂꯒ ꯂꯣꯏꯁꯤꯟꯕꯒꯤ ꯊꯧꯔꯝꯅ ꯇꯥꯡꯈꯨꯜ ꯅꯥꯒꯥꯂꯣꯡ ꯒ꯭ꯔꯥꯎꯟꯗ ꯄꯥꯡꯊꯣꯛꯀꯅꯤ꯫ ꯃꯁꯤꯒꯤꯗꯃꯛ program sub committee, cultural exhibition, media ꯑꯃꯁꯨꯡ ꯇ꯭ꯔꯥꯟꯁꯄꯣꯔꯠ ꯁꯕ ꯀꯃꯤꯇꯤꯁꯤꯡ ꯁꯦꯝꯈ꯭ꯔꯦ꯫ ꯃꯤꯐꯝ ꯑꯗꯨꯗ ꯆꯤꯐ ꯃꯤꯅꯤꯁꯇꯔ ꯕꯤꯔꯦꯟꯅ ꯃꯥꯂꯦꯝꯗ ꯑꯩꯈꯣꯏꯒꯤ ꯃꯅꯤꯄꯨꯔꯅ ꯇꯣꯞ ꯇꯣꯞꯄ ꯃꯁꯛ ꯑꯍꯨꯝꯈꯛ ꯂꯩ, ꯃꯗꯨꯗꯤ ꯁꯉꯥꯏ, ꯁꯤꯔꯣꯏ ꯑꯃꯁꯨꯡ ꯃꯅꯤꯄꯨꯔꯤ ꯄꯣꯂꯣꯅꯤ꯫ ꯁ꯭ꯇꯦꯠ ꯒꯚꯔꯟꯃꯦꯟꯠꯅ ꯁꯉꯥꯏ ꯑꯃꯁꯨꯡ ꯃꯅꯤꯄꯨꯔꯤ ꯄꯣꯂꯣꯒꯤ ꯃꯤꯡꯗ ꯐꯦꯁꯇꯤꯚꯦꯜꯁꯤꯡ ꯄꯥꯡꯊꯣꯛꯂꯤ, ꯑꯗꯨꯕꯨ ꯁꯤꯔꯣꯏꯒꯤꯗꯤ ꯐꯦꯁꯇꯤꯚꯦꯜ ꯑꯃ ꯐꯥꯎꯕ ꯄꯥꯡꯊꯣꯛꯇ꯭ꯔꯤ꯫ ꯐꯤꯚꯝ ꯑꯁꯤꯗꯒꯤ ꯁꯤꯔꯣꯏꯒꯤ ꯃꯤꯡꯗ ꯃꯄꯨꯡ ꯐꯥꯅ ꯐꯦꯁꯇꯤꯚꯦꯜ ꯑꯃ ꯄꯥꯡꯊꯣꯛꯅꯕ ꯂꯦꯞꯅꯕꯅꯤ ꯍꯥꯏꯈꯤ꯫ ꯍꯧꯖꯤꯛ ꯑꯃꯨꯛ ꯍꯟꯅ ꯑꯇꯦꯟꯕ ꯕ꯭ꯔꯦꯛ ꯑꯃꯇ ꯂꯧꯖꯔꯤ꯫ Advanced Coaching Institute, Nagamapal, Lamabam Leikai near RIMS Road. Admission opens for Class 12 Arts Science COHSEM 13-27 April second batch, Class 12 Arts Science CBSE 13-27 April first batch. The largest, trusted and premier coaching institute, Imphal, in both science and arts. Special vacation course for Navodaya Sainik. Facilities available are separate hostels for both boys and girls, van service, library facility. ꯃꯣꯔꯦꯗ ꯑꯝꯇ ꯄꯨꯕꯤꯌꯨꯗꯤ ꯌꯥꯗꯦ꯫ ꯐꯤꯕꯝꯗꯨꯒꯤꯅꯤꯅꯦ ꯑꯩꯅ ꯇꯜꯂꯤꯁꯦ꯫ ꯏꯃꯣꯠ ꯃꯣꯠꯂꯗꯅ꯫ ꯏꯂꯣꯔꯥ ꯍꯣꯇꯦꯜ ꯃꯣꯔꯦꯗ ꯂꯩꯔꯦꯗꯨꯗꯤ꯫ 3 ꯁ꯭ꯇꯥꯔ ꯀꯦꯇꯦꯒꯣꯔꯤ, ꯔꯤꯖꯅꯦꯕꯜ ꯑꯣꯏꯕ ꯃꯃꯜꯗ ꯍꯣꯡꯅ꯫ Wonderful bedrooms, world class washrooms, international standard restaurant, attractive location, ꯃꯩ ꯏꯁꯤꯡ ꯑꯋꯥꯠꯄ ꯑꯝꯇ ꯂꯩꯇꯕ꯫ ꯍꯜꯂꯣ, ꯑꯦꯂꯣꯔꯥ ꯍꯣꯇꯦꯜ ꯃꯣꯔꯦꯅꯤ, ꯇꯥꯛꯄꯤꯌꯨ꯫ World class interventional cardiology at Sky Hospital, performing non operative closure of hole in heart, coronary angioplasty requirement, and RF ablation. Don't delay. Hurry for consultation with Chief Cardiologist Dr. L. Shyam Kishore for hole closure, RF ablation, and other procedures like Pacemaker, ICD, CRT, combo angiogram are also available. Horizon Hospital and Research Institute, opposite JNIMS, Porompat, ꯃꯤꯌꯥꯝꯒꯤꯗꯃꯛ ꯍꯥꯡꯖꯔꯦ ꯑꯥꯏ ꯃꯦꯗꯤꯁꯤꯟ, ꯁꯔꯖꯔꯤ ꯑꯃꯗꯤ ꯁꯥꯏꯀꯤꯌꯥꯇ꯭ꯔꯤꯛꯀꯤ ꯑꯣꯏꯕ ꯑꯅꯥꯕꯁꯤꯡ ꯌꯦꯡꯁꯤꯜꯂꯤ꯫ ꯑꯅꯧꯕ ꯃꯇꯝꯒ ꯆꯨꯅꯔꯕ ꯈꯨꯠꯂꯥꯏꯁꯤꯡꯒꯤ ꯃꯇꯦꯡꯅ ꯃꯤꯠꯀꯤ ꯂꯥꯏꯅꯥ ꯃꯈꯜ ꯈꯨꯗꯤꯡꯃꯛ ꯂꯥꯌꯦꯡꯕꯒꯤ ꯈꯨꯗꯣꯡꯆꯥꯕ ꯄꯤꯖꯔꯤ꯫ ꯀꯤꯍꯣꯜ ꯁꯔꯖꯔꯤ ꯇꯧꯕꯒꯤ ꯐꯦꯁꯤꯂꯤꯇꯤꯁꯨ ꯊꯝꯖꯔꯤ꯫ ꯑꯦꯛꯁꯄꯤꯔꯤꯌꯦꯟꯁ ꯂꯩꯔꯕ ꯗꯣꯛꯇꯔꯁꯤꯡ ꯇꯥꯟꯅꯕꯒꯤ ꯈꯨꯗꯣꯡꯆꯥꯕꯁꯨ ꯐꯪꯕꯤꯒꯅꯤ꯫ ꯍꯦꯟꯅ ꯑꯀꯨꯞꯄ ꯃꯔꯣꯜꯒꯤꯗꯃꯛ Horizon Hospital and Research Instituteꯇ ꯂꯥꯛꯇꯨꯅ ꯇꯥꯟꯅꯕꯤꯌꯨ꯫ Hello doctor. ISTVꯅ ꯁꯒꯣꯜꯁꯦꯟ ꯈꯨꯗꯤꯡꯒꯤ ꯅꯨꯃꯤꯗꯥꯡ ꯋꯥꯏꯔꯝ ꯄꯨꯡ 6 ꯇꯥꯕ ꯃꯇꯝꯗ ꯁꯟꯗꯣꯛꯆꯕ ꯂꯥꯏꯚ ꯐꯣꯟ ꯏꯟ ꯄ꯭ꯔꯣꯒ꯭ꯔꯥꯝꯅꯤ꯫ ꯂꯥꯛꯂꯤꯕ ꯇꯥꯡ 20 ꯁꯒꯣꯜꯁꯦꯟ ꯅꯨꯃꯤꯠꯇ ꯗꯥꯛꯇꯔ ꯅꯕꯀꯥꯟꯇ ꯁꯔꯃ, ꯒꯥꯏꯅꯣꯀꯣꯂꯣꯖꯤꯁ ꯑꯁꯤꯅ ꯒꯦꯁ ꯗꯣꯛꯇꯔ ꯑꯣꯏꯕꯤꯒꯅꯤ꯫ ꯇꯣꯄꯤꯛꯅ ꯑꯉꯥꯡ ꯃꯤꯔꯣꯜꯂꯤꯉꯩꯗ ꯊꯣꯛꯄ ꯌꯥꯕ ꯈꯨꯗꯣꯡꯊꯤꯕꯁꯤꯡ ꯑꯃꯁꯨꯡ ꯉꯥꯛꯊꯣꯛꯅꯕ ꯄꯥꯝꯕꯩꯁꯤꯡ ꯍꯥꯏꯕ ꯑꯁꯤꯅꯤ꯫ ꯑꯗꯣꯝꯅ ꯀꯣꯜ ꯇꯧꯕꯤꯔꯛꯀꯗꯕ ꯑꯩꯈꯣꯏꯒꯤ ꯐꯣꯟ ꯅꯝꯕꯔ 2442336꯫ ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯈꯨꯟꯗ꯭ꯔꯥꯛꯄꯝ ꯀꯦꯟꯗ꯭ꯔꯒꯤ ꯃꯅꯨꯡꯗ ꯂꯩꯕ ꯑꯍꯜꯁꯤꯡꯗ ꯉꯁꯤ ꯑꯣꯜ ꯑꯦꯖ ꯄꯦꯟꯁꯟ ꯌꯦꯟꯊꯣꯛꯈ꯭ꯔꯦ꯫ ꯁꯒꯣꯜꯃꯥꯡ ꯀꯩꯊꯦꯜꯗ ꯄꯥꯡꯊꯣꯛꯄ ꯊꯧꯔꯝ ꯑꯗꯨꯗ ꯈꯨꯟꯗ꯭ꯔꯥꯛꯄꯝ ꯀꯦꯟꯗ꯭ꯔꯒꯤ MLA Th ꯂꯣꯀꯦꯁꯣꯔꯁꯨ ꯂꯥꯛꯇꯨꯅ ꯌꯦꯡꯁꯤꯟꯈꯤ꯫ MLA ꯂꯣꯀꯦꯁꯣꯔꯅ ꯑꯣꯜ ꯑꯦꯖ ꯄꯦꯟꯁꯟ ꯂꯧꯕꯗ ꯈꯨꯗꯣꯡꯆꯥꯗꯕ ꯀꯌꯥ ꯊꯦꯡꯅꯔꯤꯕꯁꯤ ꯀꯣꯛꯅꯅꯕ ꯃꯐꯝ ꯑꯗꯨꯗ ꯄꯥꯡꯊꯣꯛꯄꯅꯤ ꯍꯥꯏꯈꯤ꯫ Free cleft lip and palate surgeryꯒꯤ ꯃꯇꯥꯡꯗ ꯁꯤꯖ ꯍꯣꯁꯄꯤꯇꯥꯜꯅ ꯁꯤꯟꯗꯨꯅ ꯑꯦꯋꯦꯔꯅꯦꯁ ꯄ꯭ꯔꯣꯒ꯭ꯔꯥꯝ ꯑꯃ ꯀꯣꯏꯔꯦꯡꯒꯩꯗ ꯂꯩꯕ BSFꯀꯤ 49ꯁꯨꯕ ꯕꯇꯥꯂꯤꯌꯟꯗ ꯄꯥꯡꯊꯣꯛꯈ꯭ꯔꯦ꯫ ꯁꯤꯖ ꯍꯣꯁꯄꯤꯇꯥꯜꯒꯤ ꯃꯦꯅꯦꯖꯤꯡ ꯗꯤꯔꯦꯛꯇꯔ ꯗꯣꯛꯇꯔ ꯄꯥꯂꯤꯟꯅ ꯍꯥꯏꯈꯤꯕꯗ, BSFꯅ ꯀ꯭ꯂꯦꯐꯀꯤ ꯄꯦꯁꯦꯟꯠꯁꯤꯡ ꯃꯁꯛ ꯈꯪꯗꯣꯛꯂꯒ ꯂꯦꯝꯅ ꯂꯥꯌꯦꯡꯅꯕ ꯁꯤꯖ ꯍꯣꯁꯄꯤꯇꯥꯜꯗ ꯄꯥꯎ ꯄꯤꯔꯛꯎ ꯍꯥꯏꯈꯤ꯫ ꯑꯁꯤ ꯗꯣꯅꯦꯠ ꯇꯧꯔꯒ ꯄꯔꯄꯁ ꯑꯃꯒꯤꯅꯤ꯫ ꯄꯔꯄꯁꯁꯤ ꯀ꯭ꯂꯦꯐ ꯂꯤꯞ ꯑꯦꯟ ꯄꯦꯂꯦꯠ ꯀꯔꯝꯕ ꯒꯣꯜꯅꯣ ꯍꯥꯏꯗ, eradication of the problem of cleft lip and palate꯫ ꯑꯗꯨꯒꯤꯗꯃꯛꯇ ꯍꯧꯖꯤꯛ ꯆꯞ ꯆꯥꯅ ꯇꯧꯕꯅꯤ꯫ ꯂꯥꯏꯕꯛ ꯐꯗꯅ ꯃꯅꯤꯄꯨꯔꯗ ꯁ꯭ꯃꯥꯏꯜ ꯇ꯭ꯔꯦꯟ ꯁꯤꯖ ꯀ꯭ꯂꯦꯐ ꯍꯥꯏꯅ ꯂꯩꯕꯁꯤ ꯑꯩꯈꯣꯏ ꯄꯨꯝꯅꯃꯛꯀꯤ ꯑꯐꯕꯅꯤ꯫ ꯃꯁꯤꯒꯤ ꯈꯨꯗꯣꯡꯆꯥꯕꯁꯤ ꯃꯌꯥꯝ ꯄꯨꯝꯅꯃꯛ ꯂꯧꯕꯤꯌꯨ꯫ ꯔꯤꯅꯣꯜ ꯀꯝꯄꯅꯤꯅ ꯄꯨꯊꯣꯛꯄ ꯀ꯭ꯋꯤꯗ ꯀꯥꯔꯒꯤ ꯑꯅꯧꯕ ꯃꯣꯗꯦꯜ ꯀ꯭ꯋꯤꯗ RXT ꯀ꯭ꯂꯤꯝꯕꯔ ꯉꯁꯤ ꯄꯥꯠꯁꯣꯏꯗ ꯂꯩꯕ ꯀꯝꯄꯅꯤ ꯑꯁꯤꯒꯤ ꯁꯣꯔꯨꯝꯗ ꯂꯣꯟꯆ ꯇꯧꯈ꯭ꯔꯦ꯫ ꯁ꯭ꯋꯥꯆ ꯚꯥꯔꯠ ꯃꯤꯁꯟꯒꯤ ꯃꯈꯥꯗ ꯂꯥꯛꯀꯗꯧꯔꯤꯕ ꯈꯣꯡꯖꯣꯝ ꯅꯨꯃꯤꯠ ꯊꯧꯔꯝꯒ ꯃꯔꯤ ꯂꯩꯅꯅ ꯑꯊꯧꯕꯁꯤꯡꯒꯤ ꯍꯩꯀꯠ ꯂꯩꯀꯠ ꯇꯝꯐꯝ ꯈꯣꯡꯖꯣꯝ ꯈꯦꯕ ꯆꯤꯡꯒꯤ ꯑꯀꯣꯏꯕꯗ ꯁꯥꯎꯗꯔꯟ ꯌꯨꯊ ꯏꯟꯁꯦꯟꯇꯤꯚ ꯑꯦꯁꯣꯁꯤꯌꯦꯁꯟ ꯈꯣꯡꯖꯣꯝ ꯕꯖꯥꯔꯅ ꯂꯝ ꯇꯨ ꯁꯦꯡꯗꯣꯛꯄꯒꯤ ꯀꯦꯝꯞ ꯑꯃ ꯄꯥꯡꯊꯣꯛꯈ꯭ꯔꯦ꯫ ꯑꯦꯁꯣꯁꯤꯌꯦꯁꯟꯒꯤ ꯚꯥꯏꯁ ꯄ꯭ꯔꯦꯁꯤꯗꯦꯟꯠ L ꯁ꯭ꯌꯥꯃꯣꯅ ꯉꯁꯤꯒꯤ ꯅꯍꯥ ꯑꯣꯏꯔꯤꯕꯁꯤꯡꯕꯨ ꯑꯐꯕ ꯅꯍꯥ, ꯑꯐꯕ ꯇꯨꯡꯂꯝꯆꯠ ꯍꯥꯏꯕ ꯑꯦꯁꯣꯁꯤꯌꯦꯁꯟꯒꯤ ꯋꯥꯈꯜꯂꯣꯟꯗ ꯌꯨꯝꯐꯝ ꯑꯣꯏꯔꯒ ꯂꯥꯛꯀꯗꯧꯔꯤꯕ ꯈꯣꯡꯖꯣꯝ ꯅꯨꯃꯤꯠꯀꯤ ꯍꯩꯀꯠ ꯂꯩꯀꯠ ꯇꯝꯐꯝ ꯈꯦꯕ ꯆꯤꯡꯕꯨ ꯇꯔꯨ ꯇꯅꯥꯟꯅ ꯊꯝꯅꯅꯕ ꯀꯦꯝꯞ ꯑꯁꯤ ꯄꯥꯡꯊꯣꯛꯄꯅꯤ ꯍꯥꯏꯈꯤ꯫ ꯀꯦꯔꯤꯌꯔ ꯒꯥꯏꯗꯦꯟꯁ 2017ꯒꯤ ꯄ꯭ꯔꯣꯒ꯭ꯔꯥꯝ ꯑꯃ ꯉꯁꯤ ꯍꯤꯜ ꯇ꯭ꯔꯥꯏꯕꯦꯜ ꯀꯥꯎꯟꯁꯤꯜ ꯃꯣꯔꯦꯒꯤ ꯀꯟꯐꯔꯦꯟꯁ ꯍꯣꯜꯗ ꯀꯨꯀꯤ ꯁ꯭ꯇꯨꯗꯦꯟꯠꯁ ꯑꯣꯔꯒꯅꯥꯏꯖꯦꯁꯟ ꯃꯣꯔꯦꯅ ꯁꯤꯟꯗꯨꯅ ꯄꯥꯡꯊꯣꯛꯈ꯭ꯔꯦ꯫ ꯊꯧꯔꯝ ꯑꯗꯨꯗ ꯍꯤꯜ ꯇ꯭ꯔꯥꯏꯕꯦꯜ ꯀꯥꯎꯟꯁꯤꯜ ꯃꯣꯔꯦꯒꯤ ꯄ꯭ꯔꯦꯁꯤꯗꯦꯟꯠ MD ꯁꯥꯝꯇꯦ, ꯀꯨꯀꯤ ꯁ꯭ꯇꯨꯗꯦꯟꯠ ꯑꯣꯔꯒꯅꯥꯏꯖꯦꯁꯟ ꯃꯣꯔꯦꯒꯤ ꯄ꯭ꯔꯦꯁꯤꯗꯦꯟꯠ ꯇꯤꯟꯊꯥꯡ ꯍꯥꯎꯀꯤꯞ ꯑꯃꯗꯤ ꯃꯣꯔꯦꯒꯤ SDPO Lawrence ꯌꯥꯎꯅ ꯇꯣꯉꯥꯟ ꯇꯣꯉꯥꯟꯕ ꯃꯤꯑꯣꯏ ꯀꯌꯥꯅ ꯁꯔꯨꯛ ꯌꯥꯈꯤ꯫ ꯐꯥꯌꯔ ꯁꯔꯚꯤꯁ ꯗꯦꯒ ꯃꯔꯤ ꯂꯩꯅꯅ ꯆꯠꯊꯔꯤꯕ ꯐꯥꯌꯔ ꯁꯔꯚꯤꯁ ꯋꯤꯛꯀꯤ ꯊꯧꯔꯝ ꯉꯁꯤ ꯐꯥꯌꯔ ꯁꯔꯚꯤꯁ ꯁ꯭ꯇꯦꯁꯟ ꯃꯣꯔꯦꯗꯁꯨ ꯄꯥꯡꯊꯣꯛꯈ꯭ꯔꯦ꯫ ꯊꯧꯔꯝ ꯑꯗꯨꯗ CID crime ꯕ꯭ꯔꯥꯟꯆꯀꯤ DI Dr K ꯃꯦꯃꯤ, ꯐꯥꯌꯔ ꯁꯔꯚꯤꯁꯀꯤ ꯃꯣꯔꯦꯒꯤ OC M ꯊꯥꯡꯄꯨ, ꯃꯣꯔꯦ ꯍꯤꯜ ꯇ꯭ꯔꯥꯏꯕꯦꯜ ꯀꯥꯎꯟꯁꯤꯜꯒꯤ ꯄ꯭ꯔꯦꯁꯤꯗꯦꯟꯠ MD ꯁꯥꯡꯇꯦ ꯌꯥꯎꯅ ꯐꯥꯌꯔꯃꯦꯟ ꯀꯌꯥꯅ ꯁꯔꯨꯛ ꯌꯥꯈꯤ꯫ All Manipur Muslim Organisation Coordinating Committee Lilong local ꯀꯃꯤꯇꯤꯒꯤ ꯃꯤꯐꯝ ꯑꯃ ꯂꯤꯂꯣꯡ ꯑꯦꯔꯤꯌꯥꯗ ꯂꯩꯕ ꯀ꯭ꯂꯕ ꯑꯣꯔꯒꯅꯥꯏꯖꯦꯁꯟꯁꯤꯡꯒ ꯄꯨꯟꯅ ꯂꯤꯂꯣꯡ ꯃꯈꯥ ꯂꯩꯀꯥꯏ ꯀꯣꯟꯖꯤꯜꯗ ꯄꯥꯡꯊꯣꯛꯈ꯭ꯔꯦ꯫ ꯃꯤꯐꯝ ꯑꯗꯨꯅ ꯃꯅꯤꯄꯨꯔꯤ ꯃꯨꯁꯂꯤꯝ ꯄꯥꯉꯜꯁꯤꯡꯅ ꯃꯥꯌꯣꯛꯅꯔꯤꯕ ꯈꯨꯗꯣꯡꯆꯥꯗꯕꯁꯤꯡ ꯑꯃꯗꯤ ꯃꯅꯤꯄꯨꯔꯒꯤ ꯑꯄꯨꯟꯕ ꯏꯁꯨ ꯀꯌꯥꯃꯔꯨꯝ ꯈꯟꯅ ꯅꯩꯅꯈꯤ꯫ ꯂꯤꯂꯣꯡ ꯑꯦꯔꯤꯌꯥꯒꯤ ꯑꯣꯏꯅ ꯃꯍꯩ ꯃꯁꯤꯡꯒꯤ ꯂꯝꯗ ꯐꯤꯕꯝ ꯐꯒꯠꯅꯕꯁꯨ ꯃꯤꯐꯝ ꯑꯗꯨꯗ ꯈꯟꯅꯈꯤ꯫ ꯀꯃꯤꯇꯤ ꯑꯁꯤꯒꯤ ꯅꯧꯅ ꯊꯧ ꯄꯨꯅꯅꯕ ꯃꯤꯑꯣꯏ 25ꯅ ꯁꯥꯕ ꯑꯦꯛꯖꯤꯀ꯭ꯌꯨꯇꯤꯚ ꯀꯃꯤꯇꯤ ꯑꯃꯁꯨ ꯁꯦꯝꯈ꯭ꯔꯦ꯫ ꯈꯨꯟꯗ꯭ꯔꯥꯛꯄꯝ ꯑꯃꯔꯖꯤꯠ ꯃꯤꯁꯤꯒꯤ ꯃꯇꯥꯡꯗ ꯁꯦꯝꯈꯤꯕ JAC ꯃꯩꯔꯥ ꯄꯥꯏꯕꯤ ꯑꯃꯗꯤ ꯃꯤꯌꯥꯝ ꯍꯧꯔꯛꯇꯨꯅ ꯉꯁꯤ ꯑꯃꯔꯖꯤꯠꯅ ꯁꯤꯗꯨꯅ ꯂꯩꯔꯝꯈꯤꯕ ꯏꯊꯤꯡ ꯍꯩꯀꯣꯜꯗꯒꯤ ꯃꯣꯏꯔꯥꯡ ꯕꯖꯥꯔ ꯐꯥꯎꯗꯨꯅ ꯃꯍꯥꯛꯀꯤ ꯄꯣꯛꯅꯐꯝ ꯂꯝꯗꯝ ꯉꯥꯡꯈꯂꯋꯥꯏ ꯐꯥꯎꯕ ꯃꯤꯌꯥꯝꯒꯤ ꯈꯣꯡꯆꯠ ꯑꯃ ꯆꯠꯈ꯭ꯔꯦ꯫ ꯁꯔꯨꯛ ꯌꯥꯈꯤꯕ ꯃꯤꯑꯣꯏ ꯑꯃꯅ ꯐꯣꯡꯗꯣꯔꯛꯄꯗ, ꯁꯔꯀꯥꯔꯅ ꯄꯤꯔꯤꯕ ꯃꯇꯝ ꯑꯁꯤꯒꯤ ꯃꯅꯨꯡꯗ ꯃꯤꯍꯥꯠꯄ ꯄꯨꯊꯣꯛꯇ꯭ꯔꯕꯗꯤ ꯈꯣꯡꯖꯪ ꯀꯌꯥ ꯆꯪꯁꯤꯟꯅꯕ ꯁꯦꯝ ꯁꯥꯔꯦ ꯍꯥꯏꯈꯤ꯫ ꯃꯣꯏꯔꯥꯡ ꯀꯦꯟꯗ꯭ꯔꯒꯤ MLA ꯑꯣꯏꯕꯇ ꯅꯠꯇꯅ ꯑꯦꯗꯚꯥꯏꯖꯔ ꯇꯨ CMꯁꯨ ꯑꯣꯏꯔꯤꯕ P ꯁꯔꯠꯄꯨ ꯑꯣꯛꯄꯒꯤ ꯊꯧꯔꯝ ꯑꯃ ꯉꯁꯤ ꯀ꯭ꯋꯥꯛꯇꯥ ꯋꯥꯔꯗ ꯅꯝꯕꯔ 1, 2, 3 ꯑꯃꯗꯤ 9ꯅ ꯁꯤꯟꯗꯨꯅ ꯄꯥꯡꯊꯣꯛꯈ꯭ꯔꯦ꯫ P ꯁꯔꯠꯆꯟꯗ꯭ꯔꯅ ꯍꯥꯏꯈꯤꯕꯗ, ꯀ꯭ꯋꯥꯛꯇꯥꯗ ꯋꯥꯇꯔ ꯁꯄ꯭ꯂꯥꯏ ꯁ꯭ꯀꯤꯝ ꯑꯃ ꯊꯝꯂꯒꯅꯤ, ꯂꯝꯕꯤ ꯊꯣꯡ ꯀꯌꯥ ꯁꯦꯝꯖꯤꯟꯕꯒ ꯂꯣꯏꯅꯅ ꯀ꯭ꯋꯥꯛꯇꯥ ꯃꯤꯌꯥꯝꯒꯤ ꯌꯥꯏꯐ ꯊꯧꯔꯥꯡꯒꯤ ꯊꯕꯛ ꯀꯌꯥ ꯄꯥꯏꯈꯠꯂꯒꯅꯤ ꯍꯥꯏꯈꯤ꯫ ꯁꯗꯔ ꯍꯤꯜꯁ ꯑꯣꯇꯣꯅꯣꯃꯁ ꯗꯤꯁꯇ꯭ꯔꯤꯛ ꯀꯥꯎꯟꯁꯤꯜꯅ ꯐ꯭ꯔꯤ ꯃꯦꯗꯤꯀꯦꯜ ꯀꯦꯝꯞ ꯑꯃ ꯉꯁꯤ ꯂꯥꯏꯀꯣꯏ ꯆꯤꯡ ꯚꯤꯂꯦꯖꯇ ꯄꯥꯡꯊꯣꯛꯈ꯭ꯔꯦ꯫ ꯃꯤꯑꯣꯏ 200ꯔꯣꯝ ꯂꯥꯌꯦꯡꯕꯒ ꯂꯣꯏꯅꯅ ꯂꯨꯄꯥ ꯂꯥꯈ 1ꯔꯣꯝꯒꯤ ꯍꯤꯗꯥꯛ ꯂꯥꯡꯊꯛ ꯌꯦꯟꯊꯣꯛꯈ꯭ꯔꯦ꯫ ꯍꯧꯖꯤꯛ ꯁꯥꯟꯅꯕꯒꯤ ꯄꯥꯎ ꯂꯧꯕꯤꯔꯁꯤ꯫ ꯉꯁꯤꯒꯤ ꯁꯥꯟꯅꯕꯒꯤ ꯄꯥꯎꯗ, ꯃꯅꯤꯄꯨꯔ ꯍꯣꯀꯤ ꯃꯙ꯭ꯌ ꯚꯥꯔꯠꯀꯤ ꯃꯈꯨꯠꯇ ꯀ꯭ꯋꯥꯔꯇꯔ ꯐꯥꯏꯅꯦꯜꯗ ꯃꯥꯏꯊꯤꯕꯗꯒꯤ ꯁꯦꯃꯤ ꯐꯥꯏꯅꯦꯜ ꯆꯪꯕ ꯉꯝꯈꯤꯗ꯭ꯔꯦ꯫ ꯍꯔꯤꯌꯥꯅꯥꯒꯤ ꯔꯣꯍꯇꯛꯇ ꯊꯥ ꯑꯁꯤꯒꯤ ꯇꯥꯡ 15ꯗꯒꯤ ꯆꯠꯊꯔꯤꯕ ꯇꯔꯦꯠꯁꯨꯕ Hockey India Senior Women National Championshipꯀꯤ ꯉꯁꯤ ꯁꯥꯟꯅꯈꯤꯕ ꯑꯍꯥꯟꯕ ꯀ꯭ꯋꯥꯔꯇꯔ ꯐꯥꯏꯅꯦꯜ ꯃꯦꯆꯇ ꯍꯣꯀꯤ ꯔꯥꯖꯁꯊꯥꯟꯅ Sports Authority of Gujarat Hockey Academyꯕꯨ goal 3-0ꯗ ꯑꯃꯗꯤ ꯑꯅꯤꯁꯨꯕ ꯀ꯭ꯋꯥꯔꯇꯔ ꯐꯥꯏꯅꯦꯜ ꯃꯦꯆꯀꯤ ꯁꯥꯟꯅꯈꯤꯕꯗ ꯍꯣꯀꯤ ꯃꯙ꯭ꯌ ꯚꯥꯔꯠꯅ ꯃꯅꯤꯄꯨꯔ ꯍꯣꯀꯤꯕꯨ ꯒꯣꯜ 4-3ꯗ ꯃꯥꯏꯊꯤꯕ ꯄꯤꯗꯨꯅ ꯁꯦꯃꯤ ꯐꯥꯏꯅꯦꯜ ꯆꯪꯈ꯭ꯔꯦ꯫ ꯑꯍꯨꯝꯁꯨꯕ ꯀ꯭ꯋꯥꯔꯇꯔ ꯐꯥꯏꯅꯦꯜ ꯃꯦꯆꯀꯤ ꯁꯥꯟꯅꯈꯤꯕꯗꯅ ꯍꯣꯀꯤ HIMꯅ ꯍꯣꯀꯤ ꯆꯥꯟꯗꯤꯒꯔꯕꯨ ꯒꯣꯜ 8-1ꯗ ꯃꯥꯏꯊꯤꯕ ꯄꯤꯗꯨꯅ ꯁꯦꯃꯤ ꯐꯥꯏꯅꯦꯜ ꯆꯪꯈ꯭ꯔꯦ꯫ VSO ꯈꯣꯡꯖꯣꯝ ꯇꯦꯛꯆꯝꯅ ꯁꯤꯟꯗꯨꯅ ꯈꯣꯡꯖꯣꯝ ꯇꯦꯛꯆꯝꯗ ꯆꯠꯊꯔꯤꯕ ꯑꯍꯨꯝꯁꯨꯕ State Level 7-a-side Football Tournamentꯀꯤ ꯉꯁꯤ ꯁꯥꯟꯅꯈꯤꯕ ꯑꯍꯥꯟꯕ ꯃꯦꯆꯇ FC ꯂꯝꯖꯥꯡꯅ YPO ꯁꯣꯔꯥꯕꯨ goal 5-0ꯗ ꯑꯃꯗꯤ ꯑꯅꯤꯁꯨꯕ ꯃꯦꯆꯀꯤ ꯁꯥꯟꯅꯈꯤꯕꯗ ꯁꯔꯆꯤ ꯔꯤꯄꯔꯅ AIFA ꯏꯔꯦꯡꯕꯝꯕꯨ ꯒꯣꯜ 3-1ꯗ ꯃꯥꯏꯊꯤꯕ ꯄꯤꯈ꯭ꯔꯦ꯫ ꯚꯣꯂꯤꯕꯣꯜ ꯐꯦꯗꯔꯦꯁꯟ ꯑꯣꯐ ꯏꯟꯗꯤꯌꯥꯒꯤ ꯃꯤꯠꯌꯦꯡ ꯃꯈꯥꯗ ꯀꯦꯔꯂꯥ ꯚꯣꯂꯤꯕꯣꯜ ꯑꯦꯁꯣꯁꯤꯌꯦꯁꯟꯅ ꯁꯤꯟꯗꯨꯅ ꯄꯔꯥꯚꯨꯔ ꯏꯔꯅꯥꯀꯨꯂꯝꯅ ꯉꯁꯤꯗꯒꯤ ꯅꯨꯄꯥ ꯑꯃꯗꯤ ꯅꯨꯄꯤꯒꯤ ꯇꯤꯝ 43ꯅ ꯒ꯭ꯔꯨꯞ ꯃꯔꯤ ꯊꯣꯛꯅ ꯈꯥꯏꯗꯣꯛꯇꯨꯅ ꯉꯁꯤꯗꯒꯤ 34ꯁꯨꯕ Junior Boys and Girls National Volleyball Championship ꯍꯧꯈ꯭ꯔꯦ꯫ ꯉꯁꯤ ꯑꯍꯧꯕ ꯅꯨꯃꯤꯠꯀꯤ ꯁꯥꯟꯅꯈꯤꯕꯗ ꯅꯨꯄꯥ ꯃꯆꯥꯒꯤ ꯃꯦꯆꯇ ꯒꯨꯖꯔꯥꯠꯅ ꯃꯅꯤꯄꯨꯔꯕꯨ ꯁꯦꯠ 3-1ꯗ ꯃꯥꯏꯊꯤꯕ ꯄꯤꯈꯤ꯫ ꯃꯈꯥ ꯇꯥꯕ ꯁꯥꯟꯅꯕꯒꯤ ꯄꯥꯎ ꯕꯣꯌꯥꯏ ꯅꯤꯡꯊꯧꯖꯝꯗꯒꯤ ꯐꯪꯕꯤꯒꯅꯤ꯫ ꯑꯍꯥꯟꯕ ꯄꯦꯔꯥꯗꯥꯏꯁ ꯌꯨꯅꯤꯌꯟ ꯄꯨꯡꯗꯣꯡꯕꯝ ꯄꯨꯄꯨ ꯀꯞꯀꯤ ꯉꯁꯤ ꯁꯥꯟꯅꯈꯤꯕ ꯃꯦꯆꯇ CYFC ꯆꯤꯡꯈꯨ ꯑꯃꯗꯤ STT ꯁꯦꯛꯇꯥ ꯃꯥꯏ ꯄꯥꯛꯈ꯭ꯔꯦ꯫ ꯄꯨꯄꯨ ꯄꯨꯡꯗꯣꯡꯕꯝꯅ ꯁꯤꯟꯗꯨꯅ ꯂꯝꯂꯥꯏ ꯍꯥꯏ ꯁ꯭ꯀꯨꯜ ꯄ꯭ꯂꯦꯒ꯭ꯔꯥꯎꯟ ꯄꯨꯡꯗꯣꯡꯕꯝꯗ ꯊꯥ ꯑꯁꯤꯒꯤ ꯇꯥꯡ 9ꯗꯒꯤ ꯇꯤꯝ 21ꯅ ꯒ꯭ꯔꯨꯞ ꯃꯔꯤ ꯊꯣꯛꯅ ꯈꯥꯏꯗꯣꯛꯇꯨꯅ ꯆꯠꯊꯔꯤꯕ ꯑꯍꯥꯟꯕ ꯄꯦꯔꯥꯗꯥꯏꯁ ꯌꯨꯅꯤꯌꯟ ꯄꯨꯡꯗꯣꯡꯕꯝ ꯄꯨꯄꯨ Cup Imphal East District Under 17 9-a-side Football Tournamentꯀꯤ ꯉꯁꯤ ꯁꯥꯟꯅꯈꯤꯕ ꯑꯍꯥꯟꯕ ꯃꯦꯆꯇ CYFC ꯆꯤꯡꯈꯨꯅ SBR ꯅꯣꯡꯗꯝꯕꯨ goal 2-1ꯗ ꯃꯥꯏꯊꯤꯕ ꯄꯤꯈꯤꯕꯅꯤ꯫ ꯃꯦꯆ ꯑꯁꯤꯗ ꯃꯥꯏ ꯄꯥꯛꯈꯤꯕ CYFC ꯆꯤꯡꯈꯨꯒꯤ ꯒꯣꯜ ꯑꯅꯤ ꯑꯗꯨ ꯄ꯭ꯔꯤꯌꯥꯅꯟꯗꯅ ꯃꯦꯆꯀꯤ 24ꯁꯨꯕ ꯑꯃꯗꯤ 50ꯁꯨꯕ ꯃꯤꯅꯤꯠꯇ ꯆꯟꯈꯤ꯫ ꯃꯦꯆ ꯑꯁꯤꯗ ꯃꯥꯏꯊꯤꯈꯤꯕ SBR ꯅꯣꯡꯗꯝꯒꯤ ꯑꯃꯠꯇ ꯉꯥꯏꯔꯕ ꯒꯣꯜ ꯑꯗꯨ KH ꯂꯛꯀꯤꯅ ꯃꯦꯆꯀꯤ 49ꯁꯨꯕ ꯃꯤꯅꯤꯠꯇ ꯆꯟꯈꯤꯕꯅꯤ꯫ ꯃꯦꯆ ꯑꯁꯤꯗ SBR ꯅꯣꯡꯗꯝꯒꯤ ꯁꯥꯟꯅꯔꯣꯏ KH ꯂꯛꯀꯤꯗ ꯃꯦꯆ ꯀꯟꯗꯛ ꯇꯧꯈꯤꯕ ꯑꯣꯐꯤꯁꯤꯌꯦꯜꯁꯤꯡꯅ ꯑꯟꯁ꯭ꯄꯣꯔꯇꯤꯡ ꯕꯤꯍꯦꯕꯤꯌꯔꯒꯤꯗꯃꯛ ꯌꯦꯂꯣ ꯀꯥꯔꯗ ꯎꯠꯈꯤ꯫ ꯇꯣꯔꯅꯥꯃꯦꯟꯠ ꯑꯁꯤꯒꯤ ꯑꯅꯤꯁꯨꯕ ꯃꯦꯆꯀꯤ ꯁꯥꯟꯅꯈꯤꯕꯗ STT ꯁꯦꯛꯇꯥꯅ YSMC ꯇꯥꯡꯈꯝꯕꯨ goal 4-2ꯗ ꯃꯥꯏꯊꯤꯕ ꯄꯤꯈꯤ꯫ STT ꯁꯦꯛꯇꯥꯒꯤ ꯃꯥꯏ ꯄꯥꯛꯄꯒꯤ ꯒꯣꯜꯁꯤꯡ ꯑꯗꯨ S ꯕꯤꯁ꯭ꯋꯔꯖꯤꯠꯅ ꯃꯦꯠꯁꯀꯤ 9ꯁꯨꯕ, 36ꯁꯨꯕ ꯑꯃꯗꯤ 49ꯁꯨꯕ ꯃꯤꯅꯤꯠꯇ ꯒꯣꯜ ꯑꯍꯨꯝ ꯆꯟꯈꯤ꯫ ꯑꯇꯣꯞꯄ ꯒꯣꯜ ꯑꯗꯨꯅ ꯊꯣꯏꯅ ꯃꯦꯠꯁꯀꯤ 48ꯁꯨꯕ ꯃꯤꯅꯤꯠꯇ ꯆꯟꯈꯤꯕꯅꯤ꯫ YSMC ꯇꯥꯡꯈꯝꯒꯤ ꯒꯣꯜ ꯑꯅꯤ ꯑꯗꯨꯅ ꯔꯥꯍꯨꯜ ꯑꯃꯗꯤ ꯅꯥꯎꯇꯣꯟꯅ ꯃꯦꯠꯁꯀꯤ 23ꯁꯨꯕ ꯑꯃꯗꯤ 37ꯁꯨꯕ ꯃꯤꯅꯤꯠꯇ ꯆꯟꯈꯤ꯫ ꯃꯦꯠꯁ ꯑꯁꯤꯗꯁꯨ STT ꯁꯦꯛꯇꯥꯒꯤ ꯁꯥꯟꯅꯔꯣꯏ RK ꯁꯅꯥꯇꯣꯟ ꯑꯃꯗꯤ ꯀꯕꯤꯔꯥꯖꯗ ꯃꯦꯠꯁ ꯀꯟꯗꯛ ꯇꯧꯈꯤꯕ ꯑꯣꯐꯤꯁꯤꯌꯦꯜꯁꯤꯡꯅ ꯑꯟꯁ꯭ꯄꯣꯔꯇꯤꯡ ꯕꯤꯍꯦꯕꯤꯌꯔꯒꯤꯗꯃꯛ ꯌꯦꯂꯣ ꯀꯥꯔꯗ ꯎꯠꯈꯤ꯫ ꯆꯠꯊꯔꯤꯕ ꯇꯣꯔꯅꯥꯃꯦꯟꯠ ꯑꯁꯤꯒꯤ ꯍꯌꯦꯡ ꯅꯨꯡꯊꯤꯜ ꯄꯨꯡ 1:30 ꯇꯥꯕꯗ ꯑꯍꯥꯟꯕ ꯃꯦꯠꯁ ꯑꯣꯏꯅ FC ꯍꯩꯀꯛ ꯃꯄꯥꯜ ꯇꯤꯝ B ꯑꯃꯗꯤ YMC ꯍꯔꯥꯎꯔꯧꯒ ꯁꯥꯟꯅꯒꯅꯤ꯫ ꯑꯅꯤꯁꯨꯕ ꯃꯦꯠꯁ ꯅꯨꯡꯊꯤꯜ ꯄꯨꯡ 2ꯒ ꯃꯤꯅꯤꯠ 45 ꯆꯠꯄꯗ MPSA team B ꯄꯨꯡꯗꯣꯡꯕꯝ ꯑꯃꯗꯤ MFC ꯃꯣꯏꯔꯥꯡ ꯀꯝꯄꯨꯒ ꯁꯥꯟꯅꯒꯅꯤ꯫ ꯊꯥ ꯑꯁꯤꯒꯤ ꯇꯥꯡ 22ꯗꯒꯤ ꯃꯊꯪ ꯊꯥꯒꯤ ꯃꯦ 4 ꯐꯥꯎꯕ ꯑꯣꯗꯤꯁꯥꯒꯤ ꯀꯇꯛꯇ ꯄꯥꯡꯊꯣꯛꯀꯗꯧꯔꯤꯕ Junior National Football Championship for BC Roy Trophyꯗ ꯁꯔꯨꯛ ꯌꯥꯒꯗꯕ ꯃꯅꯤꯄꯨꯔ ꯇꯤꯝꯒꯤ ꯁꯥꯟꯅꯔꯣꯏꯁꯤꯡꯅ ꯂꯤꯠꯀꯗꯕ ꯌꯨꯅꯤꯐꯣꯔꯝꯁꯤꯡ ꯌꯦꯟꯊꯣꯛꯄꯒꯤ ꯊꯧꯔꯝ ꯈꯨꯃꯟ ꯂꯝꯄꯥꯛ ꯑꯥꯔꯇꯤꯐꯤꯁꯤꯌꯦꯜ ꯇꯔꯐ ꯒ꯭ꯔꯥꯎꯟꯗ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤ L Ranjit ꯔꯣꯏꯅ ꯌꯦꯟꯊꯣꯛꯈ꯭ꯔꯦ꯫ AFC B licence holder N ꯁꯤꯕꯥꯅꯟꯗ ꯑꯃꯗꯤ MD ꯖꯥꯅꯦ ꯈꯥꯟꯅ ꯃꯅꯤꯄꯨꯔ ꯇꯤꯝꯒꯤ ꯀꯣꯆ ꯑꯃꯗꯤ ꯃꯦꯅꯦꯖꯔ ꯑꯣꯏꯒꯅꯤ꯫ ꯊꯥꯒꯠꯆꯔꯤ꯫ ꯃꯈꯥ ꯇꯥꯕ ꯄꯥꯎꯗ ꯉꯁꯤ ꯅꯣꯡꯃꯒꯤ ꯑꯣꯏꯕ ꯑꯏꯪ ꯑꯁꯥꯒꯤ ꯄꯥꯎ꯫ ꯉꯁꯤꯒꯤ ꯑꯣꯏꯈꯤꯕ ꯑꯏꯪ ꯑꯁꯥꯒꯤ ꯄꯥꯎꯗ ICAR ꯂꯝꯐꯦꯜꯄꯥꯠꯇꯒꯤ ꯄꯤꯔꯛꯄ ꯄꯥꯎꯒꯤ ꯃꯇꯨꯡ ꯏꯟꯅ ꯉꯁꯤꯒꯤ ꯈ꯭ꯋꯥꯏꯗꯒꯤ ꯁꯥꯈꯤꯕ ꯗꯤꯒ꯭ꯔꯤ ꯁꯦꯜꯁꯤꯌꯁ 25, ꯈ꯭ꯋꯥꯏꯗꯒꯤ ꯏꯪꯕ ꯗꯤꯒ꯭ꯔꯤ ꯁꯦꯜꯁꯤꯌꯁ 17.5, ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 100, ꯅꯨꯡꯊꯤꯜꯗ ꯆꯥꯗ 69 ꯑꯣꯏꯈꯤ꯫ ꯉꯁꯤꯒꯤ ꯅꯣꯡ ꯆꯨꯈꯤꯕꯒꯤ ꯆꯥꯡ 5.0 ꯃꯤꯂꯤꯃꯤꯇꯔꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯀꯔꯞꯁꯟ ꯊꯤꯡꯁꯤ ꯍꯥꯏꯔꯕꯗꯤ ꯃꯤꯌꯥꯝ ꯄꯨꯟꯅ ꯊꯤꯡꯃꯤꯟꯅꯕ ꯆꯪꯏ ꯍꯥꯏꯅ ꯆꯤꯐ ꯃꯤꯅꯤꯁꯇꯔ N ꯕꯤꯔꯦꯟꯅ ꯐꯣꯡꯗꯣꯛꯈ꯭ꯔꯦ꯫ ꯍꯤꯗꯥꯛ ꯁꯨꯡꯕ ꯌꯥꯕ ꯄꯥꯝꯕꯤꯁꯤꯡ ꯊꯥꯕꯅ ꯂꯝꯗꯝ ꯑꯁꯤꯒꯤ ꯁꯦꯜ ꯊꯨꯝꯒꯤ ꯐꯤꯕꯝ ꯐꯒꯠꯍꯟꯕ ꯉꯝꯒꯅꯤ ꯍꯥꯏꯅ ꯍꯦꯜꯊ ꯃꯤꯅꯤꯁꯇꯔ L ꯖꯌꯟꯇꯀꯨꯃꯥꯔꯅ ꯐꯣꯡꯗꯣꯛꯈ꯭ꯔꯦ꯫ ꯑꯃꯗꯤ ꯂꯝꯂꯥꯏ ꯃ꯭ꯌꯨꯅꯤꯁꯤꯄꯥꯜ ꯀꯥꯎꯟꯁꯤꯜꯒꯤ ꯚꯥꯏꯁ ꯆꯦꯌꯔꯄꯔꯁꯟꯒꯤ ꯌꯨꯝ ꯌꯥꯎꯅ MLA ꯈꯦꯇ꯭ꯔꯤ ꯕꯤꯔꯦꯟꯒꯤ ꯑꯦꯛꯇꯤꯚ ꯋꯥꯀꯔꯒꯤ ꯌꯨꯝꯗ ꯁꯛꯈꯪꯗꯕꯁꯤꯡꯅ ꯂꯦꯊꯣꯠ ꯁꯦꯜ ꯑꯅꯤ ꯊꯝꯂꯝꯂꯦ꯫ ꯉꯁꯤꯒꯤ ꯑꯣꯏꯅꯗꯤ ISTVꯅ ꯄꯤꯖꯕ ꯄꯥꯎ ꯃꯇꯥꯡꯁꯨ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯦ꯫